Hello, a very good evening. Welcome to ꯃꯅꯨꯡ ꯍꯨꯠꯅ꯫ ꯃꯅꯨꯡ ꯍꯨꯠꯅꯗ ꯃꯌꯥꯝ ꯄꯨꯝꯅꯃꯛꯄꯨ ꯇꯔꯥꯝꯅ ꯑꯣꯛꯆꯒꯦ꯫ ꯋꯦꯜ, ꯃꯅꯤꯄꯨꯔꯒꯤ ꯑꯩꯈꯣꯏꯒꯤ ꯀ꯭ꯔꯥꯏꯁꯤꯁꯀꯤ ꯃꯔꯛꯇ ꯃꯅꯤꯄꯨꯔꯒꯤ ꯍꯧꯖꯤꯛ ꯈ꯭ꯋꯥꯏꯗꯒꯤ ꯍꯦꯟꯅ ꯆꯥꯎꯅ ꯍꯧꯖꯤꯛ ꯃꯥꯌꯣꯛꯅꯔꯤꯕ ꯑꯗꯨꯒꯨꯝꯕ ꯑꯩꯈꯣꯏꯒꯤ ꯀ꯭ꯔꯥꯏꯁꯤꯁ ꯂꯣꯏꯁꯤꯟꯅꯕꯒꯤ ꯃꯔꯝ, ꯑꯗꯨꯒ ꯇꯣꯉꯥꯟ ꯇꯣꯉꯥꯟꯕ ꯃꯔꯝ ꯃꯌꯥꯝꯈꯛꯁꯤ ꯑꯩꯈꯣꯏꯒꯤ ꯄꯣꯂꯤꯇꯤꯀꯦꯜ ꯀ꯭ꯔꯥꯏꯁꯤꯁꯅꯤ, ꯃꯅꯤꯄꯨꯔꯒꯤ ꯁꯔꯀꯥꯔ ꯂꯩꯇꯕꯁꯤꯅꯤ ꯍꯥꯏꯕꯒꯤ ꯇꯣꯉꯥꯟ ꯇꯣꯉꯥꯟꯕ ꯋꯥꯐꯝ ꯊꯝꯕ ꯑꯩꯈꯣꯏꯒꯤ ꯄꯣꯂꯤꯇꯤꯀꯦꯜ ꯄꯥꯔꯇꯤ ꯃꯌꯥꯝꯒꯤ ꯃꯥꯏꯀꯩꯗꯒꯤ ꯊꯝꯕ ꯂꯩ꯫ ꯑꯗꯨꯅ ꯍꯧꯖꯤꯛ ꯂꯥꯛꯏꯕ ꯋꯥꯐꯝꯗꯤ ꯍꯧꯖꯤꯛ ꯁꯔꯀꯥꯔ ꯂꯩꯇꯕꯁꯤꯅ ꯃꯔꯝ ꯑꯣꯏꯔꯒ ꯍꯧꯖꯤꯛ ꯃꯅꯤꯄꯨꯔꯒꯤ ꯀ꯭ꯔꯥꯏꯁꯤꯁ ꯂꯣꯏꯁꯤꯟꯗꯦ ꯍꯥꯏꯕꯁꯤ BJPꯒꯤ ꯑꯩꯈꯣꯏꯒꯤ ꯋꯥꯉꯥꯡꯂꯣꯏ ꯅꯠꯇ꯭ꯔꯒ BJPꯒꯤ ꯂꯤꯗꯔꯁꯤꯡꯅ ꯍꯥꯏꯕꯒꯤ ꯋꯥꯐꯝꯁꯨ ꯂꯩ꯫ ꯑꯗꯨꯅ ꯃꯅꯤꯄꯨꯔꯗ ꯀꯔꯤꯒꯨꯝꯕ ꯁꯥꯟꯇꯤ ꯂꯥꯛꯀꯦ ꯍꯥꯏꯕ ꯇꯥꯔꯒꯗꯤ ꯃꯅꯤꯄꯨꯔꯒꯤ ꯍꯧꯖꯤꯛ ꯍꯧꯖꯤꯛ ꯂꯩꯔꯤꯕ ꯄꯣꯂꯤꯇꯤꯀꯦꯜ ꯁꯤꯆꯨꯋꯦꯁꯟꯁꯤ ꯍꯧꯖꯤꯛ ꯍꯧꯖꯤꯛ ꯑꯩꯈꯣꯏ ꯍꯤꯡꯒꯠꯍꯟꯕ ꯑꯃ ꯃꯊꯧ ꯇꯥꯏ, ꯁꯔꯀꯥꯔ ꯁꯦꯝꯕ ꯃꯊꯧ ꯇꯥꯏ ꯍꯥꯏꯕ ꯋꯥꯐꯝꯁꯤꯅꯤ꯫ ꯑꯗꯨꯒ ꯑꯃꯔꯣꯝꯗ ꯑꯃꯨꯛ ꯇꯣꯉꯥꯟ ꯇꯣꯉꯥꯟꯕ ꯑꯇꯣꯞꯄ ꯄꯣꯂꯤꯇꯤꯀꯦꯜ ꯄꯥꯔꯇꯤ ꯃꯌꯥꯝꯅ ꯍꯧꯖꯤꯛ ꯂꯩꯔꯤꯕ ꯄꯥꯜꯂꯤꯕ ꯁꯔꯀꯥꯔꯁꯤ ꯃꯇꯤꯛ ꯃꯒꯨꯟ ꯂꯩꯇꯕ ꯑꯃꯗꯤ ꯑꯩꯈꯣꯏꯒꯤ ꯃꯔꯥꯏ ꯆꯥꯏꯊꯔꯕ, ꯂꯣꯏꯅꯅ ꯑꯩꯈꯣꯏꯒꯤ ꯃꯅꯤꯄꯨꯔꯒꯤ ꯇꯣꯉꯥꯟ ꯇꯣꯉꯥꯟꯕ ꯑꯩꯈꯣꯏꯒꯤ ꯏꯁꯨꯁ ꯃꯌꯥꯝꯈꯛ ꯁꯣꯜꯐ ꯇꯧꯕ ꯉꯝꯗ꯭ꯔꯕ ꯑꯗꯨꯝꯕ ꯁꯔꯀꯥꯔ ꯑꯃꯈꯛꯅꯤ꯫ ꯑꯗꯨꯅ ꯂꯩꯔꯤꯕ ꯁꯔꯀꯥꯔꯁꯤ ꯃꯁꯤ ꯗꯤꯖꯣꯜꯐ ꯇꯧꯔ ꯃꯇꯨꯡꯗ ꯑꯅꯧꯕ ꯏꯂꯦꯛꯁꯟ ꯑꯃ ꯇꯧꯕ ꯃꯊꯧ ꯇꯥꯏ ꯍꯥꯏꯕꯒꯤ ꯋꯥꯐꯝꯅꯆꯤꯡꯕ ꯂꯩ꯫ ꯇꯧꯕꯇꯕꯨ ꯏꯂꯦꯛꯁꯟ ꯍꯥꯏꯕꯁꯤ ꯑꯩꯈꯣꯏꯒꯤ ꯃꯅꯤꯄꯨꯔꯒꯤ ꯍꯧꯖꯤꯛ ꯍꯧꯖꯤꯛ ꯂꯩꯔꯤꯕ ꯀꯣꯟꯇꯦꯛꯁꯁꯤꯗ ꯌꯥꯝꯅ ꯃꯊꯧ ꯇꯥꯕ ꯑꯩꯈꯣꯏ ꯑꯦꯔꯤꯌꯥ ꯑꯃꯈꯛꯇꯤ ꯑꯣꯏꯔꯤ꯫ ꯃꯔꯝꯗꯤ ꯀꯩꯒꯤꯅꯣ ꯍꯥꯏꯕꯗꯤ ꯃꯅꯤꯄꯨꯔꯒꯤ ꯁꯔꯀꯥꯔ ꯂꯩꯇꯕꯁꯤꯅ ꯃꯔꯝ ꯑꯣꯏꯔꯒ꯫ ꯇꯧꯕꯇꯕꯨ ꯍꯧꯖꯤꯛ ꯁꯔꯀꯥꯔꯁꯤ ꯁꯦꯝꯒꯅꯤ ꯍꯥꯏꯕꯒꯤ ꯊꯥꯖꯕꯒꯤ ꯑꯗꯨꯒꯤ ꯑꯥꯁꯥ ꯃꯌꯥꯝꯈꯛ ꯂꯩꯔꯤ꯫ ꯑꯗꯨꯅ ꯍꯧꯖꯤꯛ BJP political ꯄꯥꯔꯇꯤꯅ ꯍꯧꯖꯤꯛ ꯑꯩꯈꯣꯏꯒꯤ ꯃꯅꯤꯄꯨꯔꯒꯤ ꯑꯣꯏꯔꯤꯕ ꯄꯣꯂꯤꯇꯤꯀꯦꯜ ꯁꯤꯆꯨꯋꯦꯁꯟꯁꯤ ꯗꯤꯁꯦꯝꯕꯔ ꯐꯥꯎꯒꯤ ꯃꯅꯨꯡꯁꯤꯗ ꯁꯔꯀꯥꯔ ꯁꯦꯝꯒꯅꯤ ꯍꯥꯏꯕ ꯋꯥꯐꯝ ꯂꯩ꯫ ꯑꯗꯨꯒ ꯗꯤꯁꯦꯝꯕꯔ ꯁꯦꯝꯕ ꯉꯝꯗ꯭ꯔꯒꯅ ꯖꯅꯋꯥꯔꯤꯒꯤ ꯐꯥꯔꯁ ꯋꯤꯛ ꯍꯥꯏꯕꯒꯤ ꯋꯥꯐꯝ ꯐꯥꯎ ꯂꯩꯔꯤ꯫ ꯇꯧꯕꯇꯕꯨ ꯂꯩꯔꯤꯕ ꯋꯥꯐꯝꯁꯤꯗ ꯍꯧꯖꯤꯛ ꯑꯩꯈꯣꯏꯒꯤ ꯏꯟꯗꯤꯌꯥ ꯂꯩꯉꯥꯛꯅ ꯃꯅꯤꯄꯨꯔꯒꯤ ꯍꯧꯖꯤꯛꯀꯤ ꯄꯣꯂꯤꯇꯤꯀꯦꯜ ꯁꯤꯆꯨꯋꯦꯁꯟꯁꯤꯗ ꯁꯔꯀꯥꯔ ꯁꯦꯝꯃꯛꯅꯤ ꯅꯠꯇ꯭ꯔꯒ ꯁꯦꯝꯃꯛꯑꯣꯏ ꯍꯥꯏꯕꯒꯤ ꯆꯞ ꯆꯥꯕ ꯃꯗꯨꯒꯤ ꯊꯥꯖꯕ ꯄꯤꯕꯒꯤ ꯋꯥꯐꯝꯗꯤ ꯂꯩꯇꯦ꯫ ꯑꯗꯨꯅ ꯂꯩꯔꯤꯕ ꯀꯨꯀꯤ ꯑꯃꯗꯤ ꯃꯩꯇꯩꯒꯤ ꯃꯔꯛꯇ ꯍꯥꯟꯅ ꯌꯥꯁꯤꯟꯅꯕ, ꯂꯩꯔꯤꯕ ꯂꯤꯗꯔꯁꯤꯡ, ꯀꯨꯀꯤ ꯂꯤꯗꯔꯁ ꯑꯃꯗꯤ ꯃꯩꯇꯩ ꯂꯤꯗꯔꯁꯤꯡꯒꯤ ꯃꯔꯛꯇ ꯌꯥꯁꯤꯟꯅꯕ ꯍꯥꯟꯅ ꯄꯨꯔꯛꯑꯣ ꯍꯥꯏꯕꯒꯤ ꯋꯥꯐꯝꯅꯆꯤꯡꯕ ꯑꯩꯈꯣꯏꯒꯤ ꯅꯦꯁꯅꯦꯜ ꯂꯤꯗꯔꯁꯤꯡꯅ ꯊꯝꯕꯒꯤ ꯋꯥꯐꯝ ꯂꯩ꯫ ꯑꯗꯨꯅ ꯍꯧꯖꯤꯛ ꯏꯂꯦꯛꯁꯟꯁꯤ ꯀꯗꯥꯏꯐꯥꯎ ꯃꯊꯧ ꯇꯥꯏ? ꯏꯂꯦꯛꯁꯟ ꯑꯃ ꯇꯧꯕ ꯃꯇꯝꯗ ꯃꯔꯨꯑꯣꯏꯅ ꯆꯪꯒꯗꯕ ꯃꯗꯨꯒꯤ ꯗꯔꯀꯥꯔ ꯑꯦꯁꯦꯟꯁꯤꯌꯦꯜ ꯃꯌꯥꯝꯈꯛ ꯂꯩꯈ꯭ꯔꯦ꯫ ꯑꯗꯨꯅ ꯍꯧꯖꯤꯛ ꯏꯂꯦꯛꯁꯟ ꯇꯧꯕ ꯇꯥꯔꯒꯗꯤ, ꯅꯧꯅ ꯑꯅꯧꯕ ꯁꯔꯀꯥꯔ ꯁꯦꯝꯕ ꯇꯥꯔꯒꯗꯤ, ꯃꯅꯤꯄꯨꯔꯒꯤ ꯍꯧꯖꯤꯛ ꯂꯩꯔꯤꯕ ꯄꯣꯂꯤꯇꯤꯀꯦꯜ ꯁ꯭ꯇꯦꯕꯤꯂꯤꯇꯤ ꯀ꯭ꯔꯥꯏꯁꯤꯁ ꯍꯥꯏꯔꯤꯕꯁꯤꯡꯁꯤ ꯂꯣꯏꯅꯃꯛ ꯃꯁꯤ ꯁꯣꯜꯐ ꯇꯧꯕ ꯉꯝꯒꯅꯤ ꯅꯠꯇ꯭ꯔꯒ ꯉꯝꯃꯣꯏ ꯍꯥꯏꯕꯒꯤ ꯃꯗꯨꯒꯤ ꯆꯞ ꯆꯥꯕ ꯊꯥꯖꯕꯒꯤ ꯋꯥꯐꯝꯁꯨ ꯂꯩꯇꯦ꯫ ꯑꯗꯨꯅ ꯏꯂꯦꯛꯁꯟꯒꯤ ꯃꯊꯧ ꯇꯥꯕ ꯑꯦꯔꯤꯌꯥꯗꯨꯃꯗꯤ ꯌꯥꯝꯅ ꯌꯥꯝꯅ ꯃꯌꯦꯛ ꯁꯦꯡꯅ ꯂꯩꯔꯤ꯫ ꯑꯗꯨꯃꯛꯄꯨ ꯃꯅꯤꯄꯨꯔꯒꯤ ꯍꯧꯖꯤꯛ ꯂꯩꯔꯤꯕ ꯑꯩꯈꯣꯏꯒꯤ ꯀ꯭ꯔꯥꯏꯁꯤꯁ ꯁꯣꯜꯐ ꯇꯧꯕ ꯉꯝꯗꯕ ꯆꯍꯤ 2.5 ꯃꯄꯨꯡ ꯐꯥꯔꯕ ꯑꯗꯨꯝꯕ ꯀ꯭ꯔꯥꯏꯁꯤꯁ ꯑꯃꯈꯛꯇꯤ ꯍꯥꯟꯅ ꯄꯥꯜꯂꯝꯕ ꯁꯔꯀꯥꯔꯅꯁꯨ ꯁꯣꯜꯐ ꯇꯧꯗꯅ ꯑꯗꯨꯃꯛ ꯑꯗꯨꯝ ꯂꯩꯕꯒꯤ ꯋꯥꯐꯝꯗꯨꯅꯤ꯫ ꯑꯗꯨꯅ ꯍꯧꯖꯤꯛ ꯑꯩꯈꯣꯏꯒꯤ ꯀꯔꯤꯒꯨꯝꯕ ꯏꯂꯦꯛꯁꯟ ꯑꯃ ꯂꯥꯛꯑꯒ ꯅꯧꯅ ꯁꯔꯀꯥꯔ ꯐꯣꯔꯝ ꯇꯧꯕ ꯅꯠꯇ꯭ꯔꯒꯅ ꯃꯗꯨꯒꯤ ꯃꯇꯨꯡ ꯇꯥꯔꯛꯄ ꯏꯂꯦꯛꯁꯟ ꯑꯃ ꯇꯧꯕ ꯇꯥꯔꯒꯗꯤ ꯃꯅꯤꯄꯨꯔꯒꯤ ꯍꯧꯖꯤꯛ ꯂꯩꯔꯤꯕ ꯀ꯭ꯔꯥꯏꯁꯤꯁ, ꯃꯅꯤꯄꯨꯔꯒꯤ ꯁꯥꯟꯇꯤ ꯍꯟꯖꯤꯜꯂꯛꯄ ꯉꯝꯒꯗꯧꯔꯤꯕ꯭ꯔꯥ? ꯑꯇꯣꯞꯄ ꯑꯦꯅꯤ ꯅ꯭ꯌꯨꯂꯤ ꯏꯂꯦꯛꯇꯦꯗ ꯒꯚꯔꯟꯃꯦꯟꯠ ꯑꯃꯅ ꯁꯔꯀꯥꯔ ꯄꯥꯏꯔꯛꯄ ꯃꯇꯝꯗ ꯃꯅꯤꯄꯨꯔꯒꯤ ꯇꯨꯡꯗꯨ ꯂꯩꯇꯥꯗꯕꯁꯤ ꯍꯥꯟꯅꯒꯤ ꯐꯤꯕꯝꯗ ꯍꯟꯖꯤꯜꯂꯛꯀꯗ꯭ꯔꯥ? ꯃꯁꯤꯒꯤ ꯐ꯭ꯌꯨꯆꯔ ꯀꯔꯤ ꯑꯣꯏꯕ ꯌꯥꯏ? ꯃꯁꯤ ꯂꯣꯡ ꯇꯔꯝ ꯄꯣꯂꯤꯁꯤ ꯑꯃꯈꯛ ꯌꯦꯡꯉꯛꯄ ꯃꯇꯝꯗ ꯃꯅꯤꯄꯨꯔꯒꯤ ꯌꯥꯝꯅ ꯄꯤꯁꯐꯨꯜ ꯑꯣꯏꯕ ꯍꯥꯟꯅꯒꯤ ꯑꯗꯨꯝꯕ ꯑꯦꯔꯤꯌꯥꯗꯨ ꯐꯪꯕ ꯉꯝꯒꯗꯧꯔꯤꯕ꯭ꯔꯥ ꯍꯥꯏꯕ ꯋꯥꯐꯝꯁꯤꯅꯤ꯫ ꯑꯗꯨꯅ ꯃꯔꯨꯑꯣꯏꯅ today we have a topic, Can election bring stability? So I welcome Dr. Yumnam Premananda, Associate Professor and Head, Law Department, Manipur University. Ojā Premananda, a very good evening. Welcome to ꯃꯅꯨꯡ ꯍꯨꯠꯅ. And joining us too, Ojā Nahakpam Santa, General Secretary, United Committee, Manipur. Ojā Santaꯕꯨꯁꯨ ꯇꯔꯥꯝꯅ ꯑꯣꯛꯆꯒꯦ꯫ So I welcome both of the guests on ꯃꯅꯨꯡ ꯍꯨꯠꯅ, Can election bring stability? ꯑꯣꯖꯥ ꯄ꯭ꯔꯦꯃꯥꯅꯟꯗꯅ ꯍꯥꯟꯅ ꯂꯥꯛꯆꯒꯦ꯫ ꯑꯗꯣ ꯑꯣꯖꯥ ꯄ꯭ꯔꯦꯃꯥꯅꯟꯗ, ꯃꯔꯨ ꯑꯣꯏꯅ ꯂꯥꯛꯏꯕ ꯋꯥꯐꯝꯁꯤ ꯑꯩꯈꯣꯏꯒꯤ ꯏꯂꯦꯛꯁꯟ ꯑꯃ ꯍꯥꯏꯕꯁꯤꯗꯤ ꯌꯥꯝ ꯁꯦꯡꯅ ꯃꯁꯤ ꯑꯩꯈꯣꯏꯒꯤ ꯃꯅꯤꯄꯨꯔꯗ ꯑꯗꯨꯝ ꯃꯊꯧ ꯇꯥꯔꯒ ꯂꯩꯕ, ꯑꯗꯨꯝ 2027ꯗ ꯏꯂꯦꯛꯁꯟ ꯇꯧꯒꯅꯤ ꯍꯥꯏꯕꯒꯤ ꯋꯥꯐꯝ ꯂꯩ꯫ ꯑꯗꯨꯅ ꯏꯂꯦꯛꯁꯟꯒꯤ ꯃꯃꯥꯡꯁꯤꯗ ꯍꯧꯖꯤꯛ ꯅꯧꯅ ꯍꯧꯖꯤꯛ ꯑꯩꯈꯣꯏꯒꯤ ꯄ꯭ꯔꯦꯁꯤꯗꯦꯟꯠ ꯔꯨꯜ ꯂꯩꯔꯤꯕ ꯁꯔꯀꯥꯔꯁꯤꯃꯗꯤ ꯁꯦꯡꯅ ꯍꯥꯏꯔꯕꯗ ꯑꯩꯈꯣꯏ ꯂꯩꯕꯥꯛ ꯃꯤꯌꯥꯝꯅ ꯄꯥꯝꯗ꯭ꯔꯦ꯫ ꯃꯁꯤ ꯑꯅꯧꯕ ꯒꯚꯔꯟꯃꯦꯟꯠ, ꯍꯥꯟꯅꯒꯤ ꯄꯣꯄꯨꯂꯔ ꯒꯚꯔꯟꯃꯦꯟꯠ ꯑꯃ ꯂꯩꯍꯜꯂꯨ ꯍꯥꯏꯕꯒꯤ ꯋꯥꯐꯝ ꯂꯩ꯫ ꯑꯗꯨꯅ ꯄꯣꯄꯨꯂꯔ ꯒꯚꯔꯟꯃꯦꯟꯠꯀꯤ ꯑꯁꯥꯗꯨꯃꯗꯤ ꯁ꯭ꯇꯤꯜ ꯃꯗꯨꯒꯤ ꯍꯣꯞ ꯑꯃꯈꯛꯇꯤ ꯑꯩꯈꯣꯏꯒꯤ ꯄ꯭ꯔꯖꯥ ꯃꯌꯥꯝꯅ ꯂꯩꯇ꯭ꯔꯒꯁꯨ ꯂꯩꯔꯤꯕ ꯄꯥꯜꯂꯤꯕ ꯁꯔꯀꯥꯔꯒꯤ ꯏꯂꯦꯛꯇꯦꯗ ꯃꯦꯝꯕꯔꯁꯤꯡꯅꯗꯤ ꯑꯗꯨꯃꯛ ꯑꯗꯨꯝ ꯂꯩꯔꯤ꯫ ꯑꯗꯨꯅ ꯍꯧꯖꯤꯛ ꯖꯦꯅꯔꯦꯜꯂꯤ ꯑꯩꯈꯣꯏꯒꯤ ꯑꯅꯧꯕ ꯂꯥꯛꯑꯕ ꯃꯇꯝ ꯅꯠꯇ꯭ꯔꯒꯅ ꯏꯂꯦꯛꯁꯟ, ꯐ꯭ꯔꯦꯁ ꯏꯂꯦꯛꯁꯟ ꯑꯃꯈꯛ ꯇꯧꯔ ꯃꯇꯝꯗ ꯑꯩꯈꯣꯏꯒꯤ ꯁ꯭ꯇꯦꯕꯤꯂꯤꯇꯤꯁꯤ ꯑꯩꯈꯣꯏꯒꯤ ꯔꯤꯁ꯭ꯇꯣꯔ ꯇꯧꯕ ꯉꯝꯒꯗꯧꯔꯤꯕ꯭ꯔꯥ, ꯅꯠꯇ꯭ꯔꯒꯅ ꯑꯩꯈꯣꯏꯒꯤ ꯀ꯭ꯔꯥꯏꯁꯤꯁꯁꯤ ꯌꯥꯝꯅ ꯀꯥ ꯍꯦꯟꯅ ꯃꯁꯤ ꯂꯨꯁꯟꯈꯤꯕꯁꯤꯅ ꯃꯔꯝ ꯑꯣꯏꯔꯒ ꯑꯅꯧꯕ ꯁꯔꯀꯥꯔ ꯂꯥꯛꯑꯒꯁꯨ ꯅꯠꯇ꯭ꯔꯒ ꯑꯅꯧꯕ ꯏꯂꯦꯛꯁꯟ ꯇꯧꯕ ꯇꯥꯔꯒꯁꯨ ꯃꯅꯤꯄꯨꯔꯒꯤ ꯍꯧꯖꯤꯛ ꯂꯩꯔꯤꯕ ꯁ꯭ꯇꯦꯕꯤꯂꯤꯇꯤꯁꯦ ꯉꯝꯅꯤ ꯅꯠꯇ꯭ꯔꯒ ꯉꯝꯃꯣꯏ ꯍꯥꯏꯕꯒꯤ ꯋꯥꯐꯝꯁꯦ ꯑꯣꯖꯥ ꯄ꯭ꯔꯦꯃꯥꯅꯟꯗ ꯀꯃꯥꯏꯅ ꯌꯦꯡꯕ ꯌꯥꯏ? ꯑꯩꯅ ꯑꯍꯥꯟꯕꯗ, ꯑꯩꯅ ꯐꯥꯔꯁ ꯄ꯭ꯂꯦꯁꯇ ꯄꯨꯊꯣꯛꯅꯤꯡꯉꯤꯁꯤ, ꯍꯧꯖꯤꯛ ꯍꯥꯏꯔꯤꯁꯤ "Can election bring stability?" ꯍꯥꯏꯕꯅꯦꯕꯀꯣ꯫ ꯑꯗ ꯈ꯭ꯋꯥꯏ ꯂꯨꯔꯤꯁꯤ, ꯁꯔꯀꯥꯔꯗꯤ ꯍꯧꯖꯤꯛ ꯂꯩꯔꯤꯀꯣ꯫ ꯑꯩꯈꯣꯏꯅ ꯁꯤꯗ ꯑꯩꯈꯣꯏꯅ ꯁꯦꯡꯗꯣꯛꯆꯅꯤꯡꯉꯤꯁꯤ, ꯄꯤꯄꯜꯅ ꯈꯟꯕ ꯔꯤꯄ꯭ꯔꯖꯦꯟꯇꯦꯇꯤꯚ ꯐꯣꯔꯝ ꯑꯣꯐ ꯒꯚꯔꯟꯃꯦꯟꯠ, ꯄꯥꯔꯇꯤꯗꯤ ꯂꯩꯇꯦ ꯍꯥꯏꯕ, ꯑꯗꯨꯒ ꯒꯚꯔꯟꯃꯦꯟꯗꯤ ꯂꯩꯔꯤ꯫ ꯄ꯭ꯔꯦꯁꯤꯗꯦꯟ ꯔꯨꯜ ꯍꯥꯏꯁꯤ ꯀꯩꯅꯣꯅꯤ, ꯒꯚꯔꯟꯃꯦꯟꯅꯤ꯫ ꯃꯥꯅ ꯑꯦꯛꯖꯤꯀ꯭ꯌꯨꯇꯤꯚ ꯄꯥꯋꯔ ꯃꯌꯥꯝꯗꯨ, that executive power exercise by President of Indiaꯅꯤ꯫ ꯑꯗꯨꯗ ꯑꯩꯈꯣꯏ ꯃꯅꯤꯄꯨꯔꯗ ꯄ꯭ꯔꯦꯁꯤꯗꯦꯟ ꯔꯨꯜ ꯊꯝꯈꯤꯕꯒꯤ ꯅꯣꯇꯤꯐꯤꯀꯦꯁꯟ, ꯒꯦꯖꯦꯠ ꯅꯣꯇꯤꯐꯤꯀꯦꯁꯟꯗꯨꯒꯤ ꯃꯅꯤꯡꯗ ꯒꯦꯖꯦꯠ ꯅꯣꯇꯤꯐꯤꯀꯦꯁꯟ ꯑꯃꯁꯨ ꯌꯥꯎꯕꯅꯤ꯫ ꯄꯦꯖ ꯑꯅꯤ ꯄꯥꯟꯕꯗꯣ, ꯑꯗꯨ ꯃꯈꯥꯗ ꯑꯃꯒ ꯑꯃꯨꯛ ꯌꯥꯎꯕꯅꯦꯕ꯫ ꯑꯗꯨꯗ ꯌꯥꯎꯔꯤꯁꯤꯅ, ꯐꯣꯔ ꯇꯥꯏꯝ ꯕꯤꯡ ꯀꯩꯅꯣꯅ, ꯄ꯭ꯔꯦꯁꯤꯗꯦꯟꯅ ꯂꯣꯏꯅꯃꯛ ꯒꯚꯔꯅꯔꯗ ꯁꯤꯟꯅꯔꯦꯅ ꯑꯗꯨꯃꯥꯏꯅ ꯌꯥꯎꯕꯅꯦꯕꯀꯣ꯫ ꯑꯗꯨꯅ that is also ꯒꯚꯔꯟꯃꯦꯟꯅꯤ꯫ Executive power of the governmentꯁꯤ exercise by the ꯑꯩꯈꯣꯏ President India or that notification by the Governor of state꯫ ꯑꯗꯨꯒ ꯃꯥꯒꯤ ꯂꯦꯖꯤꯁꯂꯦꯇꯤꯚ ꯄꯥꯋꯔꯁꯤꯅ ꯄꯥꯔꯂꯥꯃꯦꯟꯅ ꯄꯥꯏꯕ꯫ ꯑꯗꯣ ꯖꯨꯗꯤꯁꯤꯌꯔꯤꯗꯤ ꯀꯩꯝ ꯁꯣꯛꯇꯦ, ꯍꯥꯏ ꯀꯣꯔꯠꯀꯤꯗꯤ ꯀꯩꯝ ꯁꯣꯛꯇꯦ꯫ ꯑꯗꯨꯅ ꯁꯤꯒꯤ ꯄꯣꯠꯅꯤ꯫ ꯑꯗꯨꯅ ꯁ꯭ꯇꯤꯜ ꯒꯚꯔꯟꯃꯦꯟ ꯑꯃ ꯂꯩꯔꯤ꯫ ꯑꯗ ꯍꯧꯖꯤꯛ ꯑꯗꯨ ꯑꯣꯏꯔꯒꯗꯤ ꯍꯥꯏꯅꯤꯡꯉꯤꯕ, ꯏꯝꯄꯦꯛꯅ ꯍꯥꯏꯅꯤꯡꯉꯤꯕ ꯀꯩꯅꯣꯁꯤ ꯒꯚꯔꯅꯔꯒꯤ ꯔꯨꯜ ꯍꯥꯏꯒꯗ꯭ꯔꯥ, ꯄ꯭ꯔꯦꯁꯤꯗꯦꯟ ꯔꯨꯜ ꯍꯥꯏꯒꯗ꯭ꯔꯥ, 356 ꯍꯥꯏꯇꯥꯔꯦ꯫ 356(1) ꯍꯥꯏꯔꯁꯨ ꯌꯥꯔꯦ, 356 ꯍꯥꯏꯔꯣ꯫ 356ꯁꯤꯅ ꯁ꯭ꯇꯦꯕꯤꯂꯤꯇꯤ ꯄꯨꯔꯛꯄ ꯉꯝꯗ꯭ꯔꯦ ꯍꯥꯏꯕꯒꯤ ꯄꯣꯠꯇꯤ ꯏꯟꯗꯥꯏꯔꯦꯛꯂꯤ ꯍꯥꯏꯔꯦꯅꯦ꯫ ꯁꯤꯒꯤ ꯄꯣꯠꯇꯤ ꯂꯩꯔꯦꯕ꯫ 356 ꯄ꯭ꯔꯦꯃꯥꯅꯟꯗ, ꯑꯩꯈꯣꯏꯅ ꯌꯦꯡꯕ ꯌꯥꯕꯁꯦ ꯆꯍꯤ ꯑꯃ ꯃꯄꯨꯡ ꯐꯥꯔꯛꯀꯗꯧꯔꯦ ꯄ꯭ꯔꯦꯁꯤꯗꯦꯟ ꯔꯨꯜꯁꯦ꯫ ꯁꯣ, ꯑꯩꯈꯣꯏ ꯑꯍꯥꯟꯕꯃꯛꯇꯗ ꯑꯩꯈꯣꯏ ꯃꯅꯤꯄꯨꯔꯒꯤ ꯑꯩꯈꯣꯏ ꯒꯚꯔꯅꯔꯅ ꯃꯅꯤꯄꯨꯔꯗ ꯂꯥꯛꯄ ꯃꯇꯝꯗꯁꯨ ꯃꯅꯤꯄꯨꯔꯒꯤ ꯂꯩꯔꯤꯕ ꯑꯩꯈꯣꯏ IDPꯁꯤꯡ ꯑꯃꯗꯤ ꯃꯅꯤꯄꯨꯔꯒꯤ ꯂꯩꯔꯤꯕ ꯂꯥꯟꯁꯦ ꯑꯗꯨꯝ ꯑꯊꯨꯕ ꯃꯇꯝꯗ ꯂꯣꯏꯁꯤꯟꯅꯕꯒꯤ ꯑꯗꯨꯒꯤ ꯄ꯭ꯔꯣꯄꯣꯖꯦꯜ ꯃꯌꯥꯝꯈꯛꯇꯤ ꯂꯩꯌꯦ꯫ ꯏꯚꯟ ꯍꯧꯖꯤꯛꯁꯨ ꯑꯗꯨꯝ ꯑꯩꯈꯣꯏ IDP ꯃꯌꯥꯝꯁꯦ till the end of the December ꯂꯣꯏ ꯄꯨꯁꯟꯒꯅꯤ ꯍꯥꯏꯕ ꯂꯩ꯫ ꯑꯗꯨꯃꯛꯄꯨ ꯍꯧꯖꯤꯛ ꯃꯐꯝ ꯈꯔ ꯃꯈꯩꯗ IDPꯁꯤꯡ ꯄꯨꯁꯟꯕ ꯍꯧꯔꯦ꯫ ꯇꯧꯕꯇꯕꯨ ꯌꯥꯝꯅ ꯁꯦꯟꯁꯤꯇꯤꯚ ꯑꯣꯏꯕ ꯖꯒꯥꯁꯤꯡ, ꯃꯣꯔꯦꯅꯆꯤꯡꯕ, ꯆꯨꯔꯆꯥꯟꯄꯨꯔꯆꯤꯡꯕ, ꯀꯥꯡꯄꯣꯛꯄꯤ ꯍꯥꯏꯔꯤꯕ ꯖꯒꯥꯁꯤꯡꯁꯤꯗꯤ ꯁ꯭ꯇꯦꯠ ꯒꯚꯔꯟꯃꯦꯟꯠꯀꯤ ꯃꯥꯏꯀꯩꯗꯒꯤꯁꯨ, ꯑꯩꯈꯣꯏꯒꯤ ꯍꯧꯖꯤꯛ ꯄꯥꯜꯂꯤꯕ ꯁꯤꯒꯤ ꯄ꯭ꯔꯦꯁꯤꯗꯦꯟ ꯔꯨꯜꯒꯤ ꯃꯥꯏꯀꯩꯗꯒꯤꯁꯨ ꯍꯥꯏꯔꯤꯕ ꯁꯦꯟꯁꯤꯇꯤꯚ ꯑꯣꯏꯕ ꯖꯒꯥꯁꯤꯡꯁꯤꯗꯤ ꯃꯇꯝ ꯆꯪꯒꯅꯤ ꯍꯥꯏꯕꯒꯤ ꯋꯥꯐꯝꯁꯨ ꯂꯩꯔꯤꯕꯅꯦ, ꯑꯣꯖꯥ꯫ ꯑꯗꯨꯅꯦ ꯍꯥꯏꯁꯦ, ꯍꯥꯏꯕꯗꯤ ꯒꯚꯔꯅꯔ ꯔꯨꯜꯕꯨ ꯍꯥꯏꯔꯣ, ꯄ꯭ꯔꯦꯁꯤꯗꯦꯟ ꯔꯨꯜꯕꯨ ꯍꯥꯏꯔꯣ, ꯂꯣꯒꯤ ꯃꯔꯣꯟꯗ 356ꯁꯤꯅ ꯁ꯭ꯇꯦꯕꯤꯂꯤꯇꯤꯁꯤ, ꯅꯣꯔꯃꯦꯜꯁꯤꯗꯤ ꯄꯨꯔꯛꯄ ꯉꯝꯗ꯭ꯔꯦ ꯍꯥꯏꯕꯅꯦꯕ꯫ ꯑꯥꯏꯗꯤꯌꯥꯗꯤ ꯑꯗꯨꯅꯦꯕꯀꯣ꯫ ꯉꯝꯁꯨ ꯉꯝꯗꯦ, that's a factꯅꯤ꯫ ꯃꯗꯨ ꯌꯦꯠꯅꯔꯨꯗ ꯀꯥꯟꯅꯕ ꯅꯠꯇꯦ꯫ ꯑꯗꯨꯗꯅꯦ, ꯑꯗꯨꯒꯤ ꯑꯥꯔꯒꯨꯃꯦꯟꯗꯨꯗ ꯑꯩꯅ ꯍꯥꯏꯔꯛꯏꯁꯦ꯫ ꯑꯗꯨꯗ ꯇꯥꯔꯛꯄ ꯌꯥꯅꯕꯅꯦꯕ ꯏꯂꯦꯛꯁꯟꯒꯤ ꯄꯣꯠ ꯂꯥꯛꯇꯣꯏꯁꯦ꯫ ꯑꯗꯣ ꯍꯧꯖꯤꯛ ꯂꯨꯔꯤꯁꯤ 356ꯁꯤꯗ ꯀꯔꯤ ꯍꯥꯏꯒꯦ? 356ꯁꯦ ꯀꯩꯗꯧꯕꯒꯤ ꯂꯥꯛꯏꯅꯣ, ꯊꯝꯃꯛꯏꯅꯣ ꯍꯥꯏ ꯃꯇꯝꯗ, why 356 imposed in Manipur ꯍꯥꯏꯕꯁꯤ ꯀꯔꯤ ꯃꯔꯝꯒꯤꯅꯣ ꯍꯥꯏꯔꯒꯗ, ꯁ꯭ꯇꯦꯠ ꯒꯚꯔꯟꯃꯦꯟꯠꯁꯦ, ꯗ ꯄ꯭ꯔꯦꯖꯦꯟꯠ ꯁ꯭ꯇꯦꯠ ꯒꯚꯔꯟꯃꯦꯟꯠꯗꯤ ꯃꯇꯝꯗꯨꯒꯤ ꯐꯦꯕ꯭ꯔꯨꯋꯥꯔꯤꯒꯤ ꯍꯥꯏꯇꯥꯔꯦ, ꯐꯦꯕ꯭ꯔꯨꯋꯥꯔꯤ 2025ꯀꯤ ꯐꯦꯕ꯭ꯔꯨꯋꯥꯔꯤ 12ꯇꯅꯤ ꯊꯝꯃꯛꯏꯁꯦ꯫ ꯑꯗꯨꯒꯤ ꯁ꯭ꯇꯦꯠ ꯒꯚꯔꯟꯃꯦꯟꯠꯁꯤ cannot be carried on its function in accordance with the provision of the Constitution. ꯑꯩ ꯇꯠꯇꯅ ꯍꯥꯏꯗꯣꯏꯅꯤꯀꯣ, PR ꯊꯝꯃꯛꯏꯁꯦ ꯀꯩꯒꯤꯅꯣ ꯍꯥꯏꯗꯤ ꯀꯣꯟꯁꯇꯤꯇ꯭ꯌꯨꯁꯟꯒꯤ ꯄꯣꯠꯅꯤ꯫ ꯉꯁꯥꯏꯒꯤ ꯁ꯭ꯇꯦꯠ ꯒꯚꯔꯟꯃꯦꯟꯠꯁꯤ ꯃꯥꯒꯤ, it cannot be carried on its function in accordance with the provision of constitution. Provision of constitution ꯃꯇꯨꯡ ꯏꯟꯅ ꯊꯕꯛ ꯆꯠꯊꯕ ꯉꯝꯗ꯭ꯔꯦ, ꯑꯗꯨꯅ ꯄ꯭ꯔꯁꯤꯗꯦꯟ ꯔꯨꯜꯁꯦ ꯊꯝꯃꯛꯏꯅꯦꯕ꯫ ꯁꯤꯅꯦꯕ ꯐꯤꯂꯣꯁꯣꯐꯤ, ꯐꯤꯂꯣꯁꯣꯐꯤ ꯅꯠꯇꯦ, ꯂꯣ ꯄꯣꯏꯟꯠꯁꯦ ꯁꯤꯅꯦꯕ꯫ ꯑꯗꯨꯅ ꯍꯧꯖꯤꯛ ꯑꯃꯨꯛ ꯍꯥꯏꯔꯤꯁꯤꯅ PR ꯊꯝꯃꯛꯏꯁꯦ ꯀꯔꯤꯒꯤꯅꯣ ꯍꯥꯏꯔꯒꯗ ꯒꯚꯔꯟꯃꯦꯟꯠꯁꯤ in accordance with the provision of the constitution ꯃꯇꯨꯡ ꯏꯟꯅ ꯇꯧꯅꯕꯅꯦꯕ꯫ PR ꯂꯥꯛꯏꯁꯦ ꯑꯗꯨꯒꯤꯅꯦꯕ꯫ PRꯁꯤ ꯒꯚꯔꯟꯃꯦꯟꯠꯅꯤ, PRꯒꯤ ꯒꯚꯔꯟꯃꯦꯟꯠꯁꯤꯅ in accordance with the provision of constitutionꯁꯦ ꯆꯂꯥꯏꯒꯗꯣꯏꯅꯦꯕ꯫ ꯑꯗ ꯆꯂꯥꯏꯕ ꯉꯝꯃꯛꯇꯕꯒꯤ ꯋꯥꯔꯤꯅꯤ꯫ ꯑꯁꯦꯡꯕꯗꯤ ꯊꯝꯅꯕꯗꯤ ꯂꯩꯇ꯭ꯔꯕꯅꯤ꯫ ꯒꯚꯔꯟꯃꯦꯟꯠꯁꯤ not in accordance with the provision of constitution ꯇꯧꯗꯕꯒꯤ PR ꯂꯥꯛꯏꯅꯦꯕ꯫ ꯑꯗꯨꯗꯤ PRꯁꯤꯅ ꯇꯧꯗꯣꯏꯁꯤ in accordance with the provision of constitution ꯆꯂꯥꯏꯗꯣꯏꯅꯦꯕ꯫ ꯆꯂꯥꯏꯕ ꯉꯝꯗ꯭ꯔꯕꯅꯤꯅ ꯒꯚꯔꯟꯃꯦꯟꯠ ꯐꯦꯜ ꯑꯣꯏꯔꯦ, PR ꯊꯝꯃꯦ꯫ PRꯗꯨ ꯊꯝꯃꯤꯗꯨ ꯀꯩꯒꯤꯅꯣ? ꯀꯣꯟꯁꯇꯤꯇ꯭ꯌꯨꯁꯟ ꯃꯇꯨꯡ ꯂꯩꯕꯥꯛ ꯉꯥꯛꯅꯅꯕ꯫ ꯑꯗꯨ ꯑꯃꯨꯛ ꯉꯝꯗ꯭ꯔꯦ꯫ ꯑꯗꯨ ꯇꯥꯔꯒꯗꯤ ꯊꯝꯅꯤꯡꯉꯥꯏꯗꯤ ꯂꯩꯇ꯭ꯔꯦꯕꯀꯣ꯫ ꯑꯗꯨꯕꯨ ꯀꯣꯟꯁꯇꯤꯇ꯭ꯌꯨꯁꯟꯗ ꯍꯥꯏꯔꯝꯃꯤꯁꯤ, ꯀꯣꯟꯁꯇꯤꯇ꯭ꯌꯨꯑꯦꯟꯠ ꯑꯦꯁꯦꯝꯕ꯭ꯂꯤꯗ ꯃꯇꯝꯗꯨ ꯈꯟꯅꯕꯗ PRꯁꯤꯗꯤ ꯌꯥꯝꯅ ꯑꯣꯕꯁꯣꯂꯤꯠ ꯑꯣꯏꯔꯅꯤ, ꯃꯁꯤꯗꯤ ꯁꯨꯛꯊꯝꯕꯨ ꯊꯝꯃꯔꯣꯏ ꯍꯥꯏ ꯃꯣꯏꯅ꯫ ꯑꯗꯨ ꯊꯝꯃꯦ꯫ ꯃꯅꯤꯄꯨꯔ is on recordꯅꯤ, 11 time, 12 time ꯊꯝꯃꯦ꯫ ꯑꯗꯨ ꯑꯩꯅ ꯍꯥꯏꯅꯤꯡꯉꯤꯅ, ꯁ꯭ꯇꯦꯕꯤꯂꯤꯇꯤ ꯂꯥꯛꯅꯕꯒꯤ ꯐꯣꯔꯃꯨꯂꯥꯁꯤ ꯏꯂꯦꯛꯁꯟꯁꯤꯁꯨ ꯑꯃꯅꯤ꯫ ꯍꯥꯏꯕꯗꯤ ꯉꯁꯥꯏꯒꯤ ꯑꯦꯛꯖꯤꯀ꯭ꯌꯨꯇꯤꯞꯅ ꯄꯥꯏꯕ ꯒꯚꯔꯟꯃꯦꯟꯠꯁꯦ ꯃꯁꯤ ꯐꯠꯇꯦ꯫ ꯄꯤꯄꯜꯒꯤ, ꯑꯩꯈꯣꯏꯗꯤ ꯗꯦꯃꯣꯀ꯭ꯔꯦꯇꯤꯛ ꯐꯣꯔꯝ ꯑꯣꯐ ꯒꯚꯔꯟꯃꯦꯟꯠꯅꯤ, ꯄꯥꯔꯂꯥꯃꯦꯟꯇꯔꯤ ꯐꯣꯔꯝ ꯑꯣꯐ ꯒꯚꯔꯟꯃꯦꯟꯠꯅꯤ, ꯔꯤꯄꯕ꯭ꯂꯤꯀꯥꯟ ꯐꯣꯔꯝ ꯑꯣꯐ ꯒꯚꯔꯟꯃꯦꯟꯠꯅꯤ꯫ ꯃꯁꯤꯗꯤ parliamentary, republican, democratic form of governmentꯁꯤꯗꯗꯤ people ꯏꯂꯦꯛ ꯇꯧꯕꯁꯤꯅ ꯁꯔꯀꯥꯔ ꯄꯥꯏꯒꯗꯕꯅꯦꯕ꯫ ꯃꯗꯨꯗ ꯏꯪ ꯇꯞꯀꯗꯣꯏꯅꯤ꯫ ꯑꯗ ꯂꯨꯔꯤꯁꯤ ꯒꯚꯔꯟꯃꯦꯟꯠ ꯑꯃ ꯔꯤꯁꯇꯣꯜ ꯇꯧꯔꯛꯄ ꯑꯃ, ꯅꯠꯇ꯭ꯔꯒꯅ ꯑꯅꯧꯕ ꯐ꯭ꯔꯦꯁ ꯃꯦꯟꯗꯦꯠ ꯂꯧꯕ, ꯏꯂꯦꯛꯁꯟ ꯇꯧꯔꯒ, ꯁꯤꯒꯤ ꯄꯣꯠꯅꯦꯕꯀꯣ꯫ ꯑꯗ ꯁꯤꯗ ꯑꯩꯅ ꯈꯤꯇꯪ ꯇ꯭ꯔꯤꯀꯤ ꯑꯣꯏ꯫ PRꯁꯤ ꯐꯦꯕ꯭ꯔꯨꯋꯥꯔꯤꯒꯤ, 2026ꯀꯤ ꯐꯦꯕ꯭ꯔꯨꯋꯥꯔꯤ 12 ꯐꯥꯎꯇꯤ ꯃꯇꯝ ꯂꯩꯔꯤꯕꯀꯣ, 6 ꯃꯟꯊ ꯁꯥꯡꯗꯣꯛꯏꯁꯦ꯫ ꯑꯗꯨꯒꯤ ꯃꯇꯨꯡꯗ 6 ꯃꯟꯊ ꯑꯃꯨꯛ ꯁꯥꯡꯗꯣꯛꯀꯗꯣꯏꯅꯤ꯫ ꯑꯗꯨꯒ ꯃꯥꯅ ꯊꯝꯕ ꯌꯥꯕꯁꯤ 3 ꯏꯌꯥꯔ, ꯃꯦꯛꯁꯤꯃꯝ 3 ꯏꯌꯥꯔ ꯊꯝꯕ ꯌꯥꯕ꯫ ꯑꯗ ꯀꯣꯟꯁꯇꯤꯇ꯭ꯌꯨꯁꯟꯒꯤ ꯄꯣꯠꯇꯨꯅ ꯀꯔꯤ ꯍꯥꯏ ꯀꯥꯟꯗ, ꯑꯩꯈꯣꯏꯅ ꯈꯟꯅꯗꯕ ꯋꯥꯍꯩ ꯑꯃ ꯂꯩꯔꯤ꯫ ꯑꯥꯔꯇꯤꯀꯜ 356(1)ꯗ PR ꯊꯝꯃꯦ, 2ꯗ, 356ꯀꯤ 2ꯗ ꯍꯥꯏꯁꯤꯅ "PR may be revoked, modified any time" ꯍꯥꯏꯔꯦ꯫ ꯑꯗ 356(3)ꯗꯅ 6 ꯃꯟꯊ, 6 ꯃꯟꯊ ꯁꯥꯡꯗꯣꯛꯄ ꯌꯥꯏ, ꯄꯥꯔꯂꯥꯃꯦꯟꯠ ꯑꯦꯄ꯭ꯔꯨꯚꯦꯜ ꯄꯤꯔꯒ ꯍꯥꯏꯕ꯫ ꯑꯗꯨꯒ at the most, at the maximumꯗ 3 year ꯐꯥꯎ ꯊꯝꯕ ꯌꯥꯏ ꯍꯥꯏꯕ꯫ ꯁꯤꯅꯦꯕ ꯂꯣꯁꯦ꯫ ꯑꯗ 356 ꯑꯗꯨ 3 ꯀꯧꯏ꯫ 356 ꯀ꯭ꯂꯣꯁ ꯑꯃ 1, 2, 3 ꯊꯝꯃꯛꯏꯁꯤꯅ 356 ꯀ꯭ꯂꯣꯁ ꯑꯃ 1ꯒꯤ ꯃꯇꯨꯡ ꯏꯟꯅ government is not acting in accordance with the provision of Constitution, ꯑꯗꯩ 356(2), 356(3), 356(4) ꯍꯥꯏꯅ ꯑꯃ ꯌꯥꯎꯔꯤꯕ꯫ ꯑꯗꯒꯤ ꯑꯗꯨ ꯃꯇꯨꯡꯗ 356(5) ꯍꯥꯏꯅ ꯑꯃ ꯌꯥꯎꯔꯤ꯫ 356(5)ꯁꯤꯅ ꯀꯔꯤ ꯍꯥꯏꯅꯣ ꯍꯥꯏ ꯀꯥꯟꯗ, PRꯁꯤꯅ beyond the expiration of 1 year from the date of issue of such proclamation ꯍꯥꯏꯕ꯫ 1 ꯌꯔ ꯌꯧꯗꯧꯔꯤꯕꯅꯤꯀꯣ ꯑꯩꯈꯣꯏꯁꯦ꯫ ꯐꯦꯕ꯭ꯔꯨꯋꯥꯔꯤꯒꯤ ꯇꯥꯡ 17 1 ꯌꯔꯅꯤ꯫ ꯑꯗꯣ 1 ꯌꯔꯗꯒꯤ ꯍꯦꯛ ꯕꯤꯌꯣꯟ ꯆꯠ ꯇꯥꯔꯒꯗꯤ ꯀꯟꯗꯤꯁꯟ ꯑꯃ ꯄꯤꯔꯤꯕ꯫ 356ꯁꯤ ꯀ꯭ꯂꯣꯁ ꯅꯝꯕꯔ 5ꯇ ꯀꯔꯤ ꯀꯟꯗꯤꯁꯟꯅꯣ ꯍꯥꯏ ꯀꯥꯟꯗ, ꯁ꯭ꯇꯦꯠꯇꯨꯗ ꯂꯣꯏꯅ PR ꯊꯝꯕ ꯈꯣꯠꯄ ꯑꯗꯨꯗꯤ ꯁꯦꯇꯤꯁꯐꯥꯏ ꯑꯣꯏꯔꯦ꯫ ꯅꯝꯕꯔ Bꯗ ꯑꯃ ꯌꯥꯎꯔꯦꯕ, ꯏꯂꯦꯛꯁꯟ ꯀꯃꯤꯁꯟꯗꯒꯤ ꯁꯥꯔꯇꯤꯐꯤꯀꯦꯠ ꯑꯃ ꯄꯤꯗ꯭ꯔꯗꯤ ꯌꯥꯔꯣꯏ꯫ ꯏꯂꯦꯛꯁꯟ ꯀꯃꯤꯁꯟ ꯚꯦꯔꯤꯐꯥꯏ ꯇꯧꯗꯣꯏꯕ꯫ ꯍꯧꯖꯤꯛ ꯏꯂꯦꯛꯁꯟ ꯇꯧꯕꯗ ꯅꯨꯡꯉꯥꯏꯔꯣꯏ, ꯑꯗꯨꯅ PR ꯑꯃꯨꯛꯀ ꯃꯈꯥ ꯆꯠꯊꯈꯤꯁꯤꯅ ꯍꯥꯏꯔꯛꯈꯤꯅꯤ꯫ ꯑꯗꯨ ꯅꯠꯇ꯭ꯔꯒꯗꯤ 1 ꯌꯔꯗꯒꯤ ꯍꯦꯟꯅ PR ꯊꯝꯕꯁꯤ ꯕꯦꯔꯥꯅꯦꯕ ꯀꯣꯟꯁꯇꯤꯇ꯭ꯌꯨꯁꯟꯗ꯫ ꯀꯣꯟꯁꯇꯤꯇ꯭ꯌꯨꯁꯟꯗ there are two condition given under 356(5), 356(1) ꯅꯠꯇꯦ, 2 ꯅꯠꯇꯦ, 3 ꯅꯠꯇꯦ, 356 ꯀ꯭ꯂꯣꯁ 5 ꯑꯗꯨꯝ ꯌꯥꯎꯔꯤꯕ꯫ ꯕꯤꯌꯣꯟ 1 ꯌꯔ ꯊꯝ ꯇꯥꯔꯒꯗꯤ condition, two condition given under 350 should be satisfied. Condition ꯄ꯭ꯔꯤꯁꯤꯗꯦꯟ ꯀꯧꯏ ꯂꯣꯗ꯫ ꯑꯗꯨ ꯅꯠꯇ꯭ꯔꯒꯗꯤ PRꯁꯤ ꯁꯥꯡꯗꯣꯛꯄ ꯌꯥꯗꯦ, 1 ꯌꯔꯗ ꯍꯦꯟꯅ ꯁꯥꯡꯗꯣꯛꯄ ꯌꯥꯗꯦ ꯍꯥꯏꯅ ꯀꯣꯟꯁꯇꯤꯇ꯭ꯌꯨꯁꯟꯗ ꯌꯥꯎꯖꯔꯦꯕ꯫ ꯑꯗꯨꯅ ꯇꯥꯛꯄꯗꯤ ꯃꯅꯤꯄꯨꯔꯗ ꯁꯔꯀꯥꯔ ꯁꯦꯝꯒꯦ ꯍꯥꯏꯔꯒꯗꯤ 356, ꯉꯁꯥꯏꯒꯤ ꯐꯦꯕ꯭ꯔꯨꯋꯥꯔꯤꯒꯤ ꯇꯥꯡ 12, 2026ꯀꯤ ꯃꯃꯥꯡꯗ ꯍꯧꯖꯤꯛ the assembly is put under suspended animation ꯊꯝꯃꯤꯁꯦ ꯍꯤꯡꯒꯠꯍꯜꯂꯒ ꯁꯔꯀꯥꯔ ꯁꯦꯝꯕ ꯑꯃ ꯆꯪꯉꯦ꯫ ꯑꯗꯨ ꯅꯠꯇ꯭ꯔꯒꯗꯤ ꯑꯩꯈꯣꯏ ꯏꯂꯦꯛꯁꯟ ꯀꯃꯤꯁꯟꯒꯤ ꯁꯥꯔꯇꯤꯐꯤꯀꯦꯠ ꯂꯧꯔꯒ ꯏꯂꯦꯛꯁꯟ ꯇꯧꯕꯒꯤ ꯅꯛꯁꯜꯂꯦ, ꯑꯦꯁꯦꯝꯕ꯭ꯂꯤ ꯗꯤꯖꯣꯂꯨꯁꯟ ꯇꯧꯕꯒꯤ chances are very high꯫ ꯑꯗꯨꯗꯅꯤ ꯑꯩꯈꯣꯏꯅ ꯑꯗꯨꯋꯥꯏꯗꯨꯗ ꯂꯤꯒꯦꯜ ꯀꯩꯅꯣ ꯈꯔ ꯂꯩꯌꯦꯕꯀꯣ, ꯃꯁꯤꯃ ꯈꯪꯃꯤꯟꯅ ꯇꯥꯔꯦ꯫ ꯑꯗꯨꯒ ꯑꯩꯗꯤ ꯐ꯭ꯔꯦꯁ ꯃꯦꯟꯗꯦꯠ ꯇꯧꯕꯗꯤ ꯌꯥꯝ ꯐꯕ꯭ꯔꯅ ꯈꯜꯂꯤ꯫ ꯀꯩꯒꯤꯅꯣ ꯍꯥꯏꯀꯥꯟꯗ ꯃꯃꯥꯡꯗ ꯉꯝꯈꯤꯗ꯭ꯔꯕꯅꯦꯕ꯫ ꯒꯣꯔꯃꯦꯟꯁꯤꯅ ꯍꯧꯖꯤꯛ ꯁꯁꯄꯦꯟꯗꯦꯠ ꯑꯦꯅꯤꯃꯦꯁꯟꯗ ꯂꯩꯔꯤꯕ ꯑꯦꯁꯦꯝꯕ꯭ꯂꯤꯒꯤ ꯃꯇꯝꯗꯨꯒꯤ ꯒꯣꯔꯃꯦꯟ, ꯀꯥꯎꯟꯁꯤꯜ ꯃꯤꯅꯤꯁꯇꯔ, ꯒꯣꯔꯃꯦꯟ ꯍꯥꯏꯔꯒꯗꯤ ꯂꯣꯏꯅꯃꯛ ꯅꯠꯇꯦꯀꯣ, MLA ꯂꯣꯏꯅꯃꯛ ꯒꯣꯔꯃꯦꯟꯗ ꯌꯥꯎꯗꯦ꯫ Council ministers, 163 and 164 of Constitution ꯃꯈꯥꯗ council minister headed by Chief Minister to aid and advise the Governor ꯍꯥꯏꯁꯤꯅꯦꯕ꯫ ꯑꯁꯦꯡꯕ ꯔꯤꯌꯦꯜ ꯑꯦꯛꯖꯤꯀ꯭ꯌꯨꯇꯤꯚ ꯑꯣꯐ the ꯒꯣꯔꯃꯦꯟꯒꯤ ꯄꯥꯏꯁꯤꯗꯤ ꯃꯣꯏꯁꯤꯅꯦꯕ꯫ ꯑꯗꯨꯅ ꯃꯣꯏꯗꯨ ꯑꯃꯨꯛ ꯍꯜꯂꯛꯄꯗ ꯁ꯭ꯇꯦꯕꯤꯂꯤꯇꯤ ꯂꯥꯛꯀꯗ꯭ꯔꯥ ꯍꯥꯏꯗꯤ, ꯂꯥꯛꯑꯦ ꯍꯥꯏꯁꯨ ꯌꯥꯏ, ꯂꯥꯛꯇꯦ ꯍꯥꯏꯁꯨ ꯌꯥꯏ, ꯃꯥꯒꯤ ꯃꯥꯒꯤ ꯃꯣꯠꯅꯤ꯫ ꯑꯩꯒꯤ ꯋꯥꯈꯜꯗꯗꯤ ꯃꯗꯨ ꯂꯥꯛꯀꯗꯧ ꯃꯥꯟꯗꯦ꯫ ꯀꯩꯒꯤꯅꯣ ꯍꯥꯏꯀꯥꯟꯗ ꯃꯣꯏꯒꯤ ꯃꯇꯝꯗꯨꯗ ꯊꯣꯛꯈꯤꯕ ꯏꯔꯥꯡꯗꯨꯕꯨ ꯃꯣꯏꯅ ꯉꯝꯗꯗꯅ PR ꯂꯥꯛꯑꯒꯕꯨ ꯑꯗꯨ ꯑꯃꯨꯛ ꯊꯝꯃꯒ ꯏꯔꯥꯡꯗꯨ ꯐꯍꯟꯅꯤ ꯍꯥꯏꯕꯗꯨꯗꯤ ꯀꯣꯟꯁꯇꯤꯇ꯭ꯌꯨꯁꯟꯗꯨ ꯐꯥꯒꯤ ꯇꯥꯍꯟꯕꯒꯨꯝꯕꯅꯦꯕ꯫ PRꯅꯁꯨ ꯉꯝꯗꯦ, ꯃꯣꯏꯗꯣ ꯑꯃꯨꯛ ꯑꯗꯨꯕꯨꯗꯤ ꯐ꯭ꯔꯦꯁ ꯃꯦꯟꯗꯦꯠ ꯂꯧꯔꯒ ꯑꯅꯧꯕ ꯑꯃꯨꯛ ꯍꯟꯅ ꯀꯥꯔꯛꯁꯅꯨ꯫ Let's ꯀꯩꯅꯣ, everything goes to peopleꯅꯤ꯫ ꯑꯩꯈꯣꯏꯗꯤ ꯁꯤꯗ ꯑꯩꯈꯣꯏꯒꯤꯗ ꯑꯣꯀꯦ, ꯑꯣꯖꯥ, ꯑꯗꯨ ꯑꯣꯏꯔꯗꯤ ꯐ꯭ꯔꯦꯁ ꯃꯦꯟꯗꯦꯠ ꯏꯂꯦꯛꯁꯟ ꯑꯃ ꯇꯧꯔꯦ, ꯑꯣꯀꯦ, ꯑꯗꯨꯒ newly elected government, either BJP ꯑꯣꯏꯁꯅꯨ, ꯅꯠꯇ꯭ꯔꯒꯅ ꯀꯣꯡꯒ꯭ꯔꯦꯁ ꯑꯣꯏꯁꯅꯨ, ꯅꯠꯇ꯭ꯔꯒ ꯑꯦꯅꯤ ꯄꯣꯂꯤꯇꯤꯀꯦꯜ ꯄꯥꯔꯇꯤ ꯑꯣꯏꯁꯅꯨ, ꯑꯗꯨꯅ ꯑꯅꯧꯕ ꯑꯩꯈꯣꯏꯒꯤ ꯅ꯭ꯌꯨꯂꯤ ꯏꯂꯦꯛꯇꯦꯗ ꯄꯥꯋꯔ ꯄꯥꯏꯔꯕ ꯑꯗꯨꯝꯕ ꯒꯚꯔꯟꯃꯦꯟꯠ ꯑꯃ ꯂꯥꯛꯄ ꯃꯇꯝꯗ ꯍꯧꯖꯤꯛꯀꯤ ꯏꯔꯥꯡꯁꯤ ꯃꯁꯤꯒꯤ ꯁ꯭ꯇꯦꯕꯜ ꯑꯣꯏꯕꯒꯤ ꯆꯥꯟꯁꯦꯁ ꯂꯩꯕ꯭ꯔꯥ, ꯅꯠꯇ꯭ꯔꯒꯅ ꯑꯗꯨꯃꯛ ꯍꯥꯟꯅꯒꯤ ꯐꯤꯕꯝꯗ ꯑꯗꯨꯝ ꯂꯩꯕ ꯌꯥꯕ꯭ꯔꯥ? ꯑꯗꯨ ꯅꯠꯇ꯭ꯔꯒꯅ ꯑꯩꯈꯣꯏ ꯏꯂꯦꯛꯁꯟꯁꯦ ꯇꯧꯔꯕ ꯃꯇꯨꯡꯗ ꯍꯦꯟꯅ ꯑꯩꯈꯣꯏ ꯗꯤꯄꯔ ꯁꯥꯏꯗꯇ ꯆꯪꯉꯛꯄ ꯌꯥꯕꯒꯤ ꯑꯦꯔꯤꯌꯥ ꯂꯩꯕ꯭ꯔꯥ? ꯀꯃꯥꯏꯅ ꯌꯦꯡꯕ ꯌꯥꯏ? ꯁꯤꯒꯤꯁꯤ ꯏꯂꯦꯛꯁꯟ ꯇꯧꯔꯒ ꯑꯇꯣꯞꯄ ꯃꯤ ꯑꯅꯧꯕ ꯀꯥꯔꯛꯑꯦꯀꯣ꯫ ꯃꯤ ꯑꯅꯧꯕ ꯍꯥꯏꯗꯤ ꯀꯩꯅꯣ ꯅꯠꯇꯦꯀꯣ, ꯍꯥꯟꯅꯩꯗꯣ ꯀꯥꯔꯛꯑꯁꯨ ꯑꯩꯈꯣꯏꯅ ꯑꯅꯧꯕ ꯍꯥꯏꯕ ꯋꯥꯅꯤ, ꯍꯥꯏꯗꯤ ꯐ꯭ꯔꯦꯁ ꯃꯦꯟꯗꯦꯠ ꯑꯃ ꯐꯪꯉꯦ ꯍꯥꯏꯕ꯫ ꯃꯤ ꯑꯅꯧꯕ ꯍꯥꯏꯅ ꯃꯤꯗꯨ ꯍꯣꯡꯕ ꯍꯣꯡꯗꯕ, ꯗꯦꯠꯁ ꯗꯤꯐ꯭ꯔꯦꯟ ꯊꯤꯡꯅꯤ꯫ ꯄꯤꯄꯜꯅ ꯌꯥꯕꯁꯤꯡ ꯀꯥꯔꯛꯑꯅꯤ꯫ ꯀꯥꯔꯛꯑꯒ ꯃꯗꯨꯅ ꯁ꯭ꯇꯦꯕꯤꯂꯤꯇꯤ ꯑꯃ, ꯅꯣꯔꯃꯦꯜꯁꯤ ꯑꯃ ꯄꯨꯔꯛꯄꯒꯤ ꯆꯥꯟꯁꯦꯁꯁꯤ ꯌꯥꯝ ꯋꯥꯡꯉꯤ꯫ ꯀꯩꯅꯣꯒ PRC ꯐꯖꯅ ꯇꯧꯗ꯭ꯔꯦ, ꯑꯗꯩ ꯒꯚꯔꯟꯃꯦꯟ ꯃꯃꯥꯡꯒꯤꯗꯨ ꯐꯦꯜ ꯑꯣꯏꯗꯅ PR ꯂꯥꯛꯏꯅꯤ꯫ ꯒꯚꯔꯟꯃꯦꯟ ꯑꯗꯨꯅ ꯇꯥꯛꯄꯗꯤ ꯑꯅꯧꯕꯁꯤ ꯅꯠꯇꯅ ꯑꯣꯞꯁꯟ ꯑꯝꯇ ꯂꯩꯇꯦ꯫ ꯀꯣꯟꯁꯇꯤꯇ꯭ꯌꯨꯁꯟ ꯄꯤꯁꯨ ꯑꯗꯨꯒꯤ ꯁꯥꯔꯀꯜꯗꯨꯅꯦꯕ꯫ ꯐ꯭ꯔꯦꯁ ꯃꯦꯟꯗꯦꯠ ꯂꯧꯔꯒ ꯑꯣꯞꯁꯟꯗꯨ ꯑꯗꯨꯗ ꯌꯦꯡ ꯇꯥꯔꯦ꯫ ꯑꯗꯨꯒ ꯃꯗꯨ ꯉꯝꯒꯗ꯭ꯔꯥ ꯉꯝꯃꯣꯏꯗ꯭ꯔꯥ ꯍꯥꯏꯁꯤꯗꯤ, whether they know the constitution not, ꯑꯅꯧꯕ ꯀꯥꯔꯛꯏꯕ ꯁꯔꯀꯥꯔꯁꯤꯅ ꯀꯣꯟꯁꯇꯤꯇ꯭ꯌꯨꯁꯟꯅ ꯄꯤꯔꯤꯕ ꯃꯥꯒꯤ ꯔꯨꯜꯁ, ꯔꯤꯒꯨꯂꯦꯁꯟ, ꯔꯨꯜ ꯍꯥꯏꯕ ꯌꯥꯗ꯭ꯔꯦ, ꯄ꯭ꯔꯣꯚꯤꯖꯟ ꯍꯥꯏꯇꯥꯔꯦ, ꯀꯣꯟꯁꯇꯤꯇ꯭ꯌꯨꯁꯟꯒꯤ ꯄ꯭ꯔꯣꯚꯤꯖꯟ ꯃꯇꯨꯡ ꯏꯟꯅ ꯊꯕꯛ ꯇꯧꯔꯒꯗꯤ ꯌꯥꯝ ꯂꯥꯏꯔꯦꯗ꯫ ꯁ꯭ꯇꯦꯕꯤꯂꯤꯇꯤ ꯍꯧꯖꯤꯛꯁꯨꯅꯦ, ꯒꯚꯔꯟꯃꯦꯟ ꯑꯅꯧꯕ ꯑꯃ ꯍꯥꯞꯄꯁꯨ, ꯐ꯭ꯔꯦꯁ ꯃꯦꯟꯗꯦꯠ ꯑꯃ ꯇꯧꯔꯁꯨ, ꯑꯦꯕ꯭ꯔꯤꯊꯤꯡ ꯗꯤꯄꯦꯟ ꯑꯣꯟ ꯂꯥꯛꯀꯗꯧꯔꯤꯕ ꯃꯤꯍꯨꯠꯇꯨꯅ, ꯃꯣꯏ 60 ꯑꯣꯏꯔꯣ, 55 ꯑꯣꯏꯔꯣ, ꯂꯥꯛꯀꯗꯧꯕ ꯃꯤꯍꯨꯠꯇꯨꯅ whether they will act in accordance with the provision of constitution, ꯀꯣꯟꯁꯇꯤꯇ꯭ꯌꯨꯁꯟꯒꯤ provision ꯃꯇꯨꯡ ꯏꯟꯅ ꯊꯕꯛ ꯇꯧꯕ ꯉꯝꯒꯗꯣꯏꯔꯥ ꯉꯝꯃꯣꯏꯗꯣꯏꯔꯥ ꯑꯗꯨꯗ ꯂꯩꯔꯦ꯫ ꯉꯝꯃꯣꯏꯗꯣꯏꯗꯤ ꯑꯗꯨꯝ ꯐꯔꯣꯏ, ꯁ꯭ꯇꯦꯕꯤꯂꯤꯇꯤ ꯂꯩꯕ ꯉꯝꯃꯣꯏ꯫ ꯀꯣꯟꯁꯇꯤꯇ꯭ꯌꯨꯁꯟ ꯈꯪꯕ ꯇꯤꯝ ꯑꯃ ꯌꯥꯎꯔꯕ, ꯀꯣꯟꯁꯇꯤꯇ꯭ꯌꯨꯁꯟ ꯈꯪꯕ ꯇꯤꯝ ꯑꯃ ꯌꯥꯎꯔꯒꯗꯤ ꯌꯥꯝ ꯂꯥꯏꯕ ꯄꯣꯠꯅꯤꯗ꯫ ꯑꯩ ꯋꯥꯈꯜꯗꯗꯤ ꯃꯁꯤꯗꯤ ꯀꯣꯟꯁꯇꯤꯇ꯭ꯌꯨꯁꯟ ꯈꯪꯕ, ꯀꯣꯟꯁꯇꯤꯇ꯭ꯌꯨꯁꯟꯗꯨꯗ ꯍꯧꯖꯤꯛ ꯌꯥꯎꯔꯤꯀꯣ, 163, ꯑꯗꯒꯤ 164, 163ꯗꯅ Council of Minister headed by Chief Minister to aid and advise the Governor ꯍꯥꯏꯕ, ꯑꯗꯨꯒ 164ꯗꯅ provision for other minister ꯍꯥꯏꯅ ꯑꯃ ꯌꯥꯎꯔꯤꯕ, 164ꯒꯤ ꯀ꯭ꯂꯣꯖ ꯅꯝꯕꯔ 4ꯗ ꯑꯃ ꯌꯥꯎꯔꯤ, 64(4) ꯍꯥꯏꯁꯦꯕ꯫ ꯑꯗ ꯀꯩ ꯌꯥꯎꯒꯦ ꯍꯥꯏ ꯀꯥꯟꯗ, ꯆꯤꯐ ꯃꯤꯅꯤꯁꯇꯔ ꯑꯣꯏꯕ ꯌꯥꯏ, ꯑꯦꯅꯤ ꯃꯤꯅꯤꯁꯇꯔꯁꯤ ꯚꯣꯠ ꯀꯥꯗꯕ ꯃꯤꯅꯁꯨ ꯑꯣꯏꯕ ꯌꯥꯏ, ꯇꯧꯕꯇꯕꯨ ꯋꯤꯗꯤꯟ 6 ꯃꯟꯊꯇ ꯚꯣꯠꯇꯤ ꯏꯂꯦꯛꯇꯦꯗ ꯑꯣꯏꯒꯗꯕ, ꯑꯗꯨꯒꯤ ꯄ꯭ꯔꯣꯚꯤꯖꯟ ꯌꯥꯎꯔꯤ꯫ ꯑꯩꯅ ꯈꯟꯕꯗ ꯃꯁꯤ ꯑꯩ ꯆꯦꯂꯦꯟꯖꯅꯤ꯫ ꯃꯁꯤ ꯑꯩꯈꯣꯏꯗ ꯍꯥꯏꯕꯤꯔꯣꯅꯦ, ꯁꯤꯒꯤ ꯍꯣꯡꯕ ꯆꯥꯎꯕ ꯅꯨꯄꯥ ꯑꯃ ꯆꯤꯐ ꯃꯤꯅꯤꯁꯇꯔ ꯑꯣꯏꯔꯒ ꯊꯥ 6ꯀꯤ ꯃꯇꯝ ꯂꯩꯌꯦꯕ, ꯀꯣꯟꯁꯇꯤꯇ꯭ꯌꯨꯁꯟ ꯌꯥꯎꯖꯔꯤꯕ꯫ ꯅꯕꯤꯟ ꯄꯠꯅꯥꯌꯛ, ꯑꯗꯨ ꯄꯠꯅꯥꯌꯛ ꯂꯣꯏ ꯑꯣꯏ, ꯁꯨꯃꯥꯏꯅ ꯇꯧꯔꯒ, ꯁꯨꯃꯥꯏꯅ ꯁꯤ ꯑꯣꯏꯔꯒ ꯀꯣꯟꯁꯇꯤꯇ꯭ꯌꯨꯁꯟ ꯈꯔ ꯈꯪꯕ ꯅꯨꯄꯥ ꯑꯃ ꯆꯤꯐ ꯃꯤꯅꯤꯁꯇꯔ ꯑꯣꯏꯍꯜꯂꯕ, ꯑꯅꯧꯕ ꯀꯥꯎꯟꯁꯤꯜ ꯃꯤꯅꯤꯁꯇꯔ ꯏꯟꯁꯇꯣꯜ ꯇꯧꯍꯜꯂꯕ, ꯍꯧꯖꯤꯛ ꯂꯩꯔꯤꯕ ꯃꯤꯁꯨ ꯌꯥꯅꯤ, ꯑꯗ ꯑꯅꯧꯕ ꯂꯥꯛꯀꯗꯣꯏꯁꯨ ꯌꯥꯅꯤ꯫ ꯑꯗꯨ ꯑꯣꯏꯔꯒꯗꯤ ꯑꯩꯅ ꯈꯟꯕꯗ ꯋꯤꯗꯤꯟ 6 ꯃꯟ, ꯋꯤꯗꯤꯟ 6 ꯃꯟ ꯅꯠꯇꯦꯗ, within 30 days, I assure, constitution ꯐꯖꯅ ꯈꯪꯕ ꯃꯤꯗꯨꯅ ꯑꯩꯈꯣꯏ ꯂꯤꯗꯔ ꯑꯣꯏꯔꯕ, ꯑꯗꯨ ꯇꯥꯔꯒꯗꯤ ꯋꯤꯗꯤꯟ 6 ꯃꯟ ꯅꯠꯇ꯭ꯔꯦ, ꯋꯤꯗꯤꯟ 1 ꯋꯤꯛ ꯍꯥꯏꯁꯨ ꯌꯥꯗꯦ, 1 ꯋꯤꯛꯇ ꯁ꯭ꯇꯦꯕꯤꯂꯤꯇꯤ ꯌꯥꯝ ꯂꯥꯏ ꯄꯨꯔꯛꯄ ꯉꯝꯒꯅꯤ꯫ I assure 100 to 100% constitution ꯐꯖꯅ ꯈꯪꯕ ꯃꯤ ꯑꯃꯅ ꯀꯥꯎꯟꯁꯤꯜ ꯃꯤꯅꯤꯁꯇꯔꯒꯤ ꯇꯤꯝꯁꯤ ꯂꯩꯔꯕ, ꯑꯗꯨ ꯇꯥꯔꯒꯗꯤ ꯋꯤꯗꯤꯟ 1 ꯗꯦꯗꯕꯨ ꯉꯝꯅꯤꯗ, 6 ꯃꯟꯒ ꯇꯣꯛꯈ꯭ꯔꯣꯗ꯫ ꯑꯩ ꯈꯟꯕ ꯋꯤꯗꯤꯟ 1 ꯗꯦ, 1 ꯗꯦꯗꯤ ꯈꯤꯇꯪ ꯍꯥꯏꯕ ꯅꯨꯡꯉꯥꯏꯇ꯭ꯔꯦ, ꯋꯤꯗꯤꯟ 2 ꯗꯦꯁ ꯍꯥꯏꯔꯁꯤ, 2 ꯗꯦꯗ ꯁ꯭ꯇꯦꯕꯤꯂꯤꯇꯤꯁꯤ ꯍꯥꯟꯅꯒꯤ ꯃꯅꯤꯄꯨꯔꯗ ꯑꯗꯥꯏꯅ ꯐꯕ ꯃꯅꯤꯄꯨꯔ ꯄꯨꯔꯛꯄ ꯉꯝꯒꯅꯤ꯫ ꯑꯩꯈꯣꯏ ꯂꯥꯏꯅꯥꯁꯤꯗꯤ ꯀꯣꯟꯁꯇꯤꯇ꯭ꯌꯨꯁꯟ ꯈꯪꯗꯕ ꯂꯥꯏꯅꯥꯅꯦꯃꯤ꯫ ꯑꯣꯀꯦ, ꯁꯔꯀꯥꯔ ꯑꯣꯖꯥ, ꯑꯗꯣ ꯖꯐꯔ, ꯑꯗꯨꯃꯁꯨ ꯂꯩꯔꯦ꯫ ꯑꯗꯨꯒ ꯑꯌꯥꯝꯕ ꯑꯩꯈꯣꯏꯒꯤ ꯀ꯭ꯔꯤꯇꯤꯛꯁ ꯇꯧꯕ, ꯑꯩꯈꯣꯏ ꯀ꯭ꯔꯤꯇꯤꯁꯤꯖꯝꯒꯤ ꯍꯥꯏꯇꯥꯔꯦꯀꯣ, ꯃꯃꯥꯡ ꯃꯃꯥꯡꯗꯒꯤ ꯇꯧꯔꯛꯏꯕ ꯋꯥꯐꯝꯁꯦ, ꯑꯩꯈꯣꯏꯒꯤ ꯍꯧꯖꯤꯛ ꯂꯩꯔꯤꯕ ꯂꯥꯟꯁꯦ ꯑꯩꯈꯣꯏꯒꯤ ꯑꯗꯨꯝꯕ ꯏꯟꯗꯤꯌꯥꯒꯤ ꯄ꯭ꯔꯣꯛꯁꯤ ꯋꯥꯔꯅꯦ ꯍꯥꯏꯕꯒꯤ ꯋꯥꯐꯝꯁꯨ ꯂꯩ꯫ ꯑꯗꯨꯅ ꯏꯟꯗꯤꯌꯥꯒꯤ ꯑꯩꯈꯣꯏꯒꯤ ꯗꯦꯜꯂꯤꯒꯤ ꯁꯦꯟꯇꯔꯅ ꯍꯧꯖꯤꯛ ꯃꯅꯤꯄꯨꯔꯒꯤ ꯂꯩꯔꯤꯕ ꯑꯩꯈꯣꯏ ꯒ꯭ꯔꯥꯎꯟ ꯔꯤꯌꯦꯂꯤꯇꯤꯁꯤ ꯌꯥꯝꯅ ꯃꯌꯦꯛ ꯁꯦꯡꯅ ꯑꯟꯗꯔꯁꯇꯦꯟ ꯇꯧꯏ ꯅꯠꯇ꯭ꯔꯒ ꯇꯧꯗꯦ ꯍꯥꯏꯕꯁꯤꯁꯨ ꯁ꯭ꯋꯥꯏꯋꯥꯏꯗꯣ ꯈꯤꯇꯪ ꯊꯝꯕꯤꯔꯝꯃꯨ꯫ ꯄ꯭ꯔꯣꯛꯁꯤ ꯋꯥꯔꯅꯦ ꯍꯥꯏꯔꯤ, ꯑꯗꯒꯤ ꯕꯤꯒꯔ, ꯑꯩꯅ ꯄ꯭ꯔꯣꯛꯁꯤ ꯋꯥꯔꯁꯦ ꯁꯤꯖꯤꯟꯅꯗꯦ꯫ ꯑꯩꯈꯣꯏꯅ ꯕꯤꯒꯔ ꯀꯣꯟꯁꯄꯤꯔꯦꯁꯤ ꯍꯥꯏ, ꯀꯣꯟꯁꯄꯤꯔꯦꯁꯤ ꯑꯃ ꯂꯩ ꯈꯣꯠꯂꯦꯅ ꯑꯩꯈꯣꯏꯅ ꯊꯝꯃꯦꯕꯀꯣ꯫ ꯊꯝꯃꯒꯁꯨ ꯑꯗꯨꯅ ꯑꯦꯡꯒꯜ ꯑꯃꯅꯦꯕ꯫ ꯀꯣꯟꯁꯄꯤꯔꯦꯁꯤ ꯇꯧꯒꯦꯔꯥ, ꯄ꯭ꯔꯣꯛꯁꯤ ꯋꯥꯔ ꯇꯧꯒꯦꯔꯥ, ꯃ꯭ꯌꯥꯟꯃꯥꯔꯗꯒꯤ ꯐꯣꯔꯦꯟ ꯃꯥꯔꯁꯦꯅꯔꯤꯁ ꯌꯥꯎꯒꯦꯔꯥ, ꯑꯗꯩ ꯏꯂꯤꯒꯦꯜ ꯏꯃꯤꯒ꯭ꯔꯦꯟ ꯃꯌꯥꯝ ꯆꯪꯉ ꯋꯥꯔ ꯇꯧꯔꯤꯕ꯭ꯔꯥ, ꯁꯁꯄꯦꯟꯁꯟ ꯑꯣꯄꯔꯦꯁꯟꯁꯤ ꯂꯤꯂꯥ ꯁꯥꯟꯅꯔꯤꯕ꯭ꯔꯥ, ꯂꯩꯗꯅꯀꯣ, ꯑꯗꯩ ꯒꯚꯔꯟꯃꯦꯟ ꯏꯟꯗꯤꯌꯥꯁꯤ ꯄꯥꯔꯇꯤ ꯑꯣꯏꯔꯤꯕ꯭ꯔꯥ, ꯑꯗꯨꯁꯨ ꯑꯦꯡꯒꯜ ꯑꯃꯅꯦꯕ꯫ ꯑꯗꯨꯒꯤ ꯑꯦꯡꯒꯜꯗꯨ ꯑꯣꯏꯅ ꯑꯣꯏꯅ ꯑꯩꯈꯣꯏꯒꯤ ꯁꯔꯀꯥꯔꯁꯤꯅ ꯀꯣꯟꯁꯇꯤꯇ꯭ꯌꯨꯁꯟꯁꯦ ꯐꯖꯅ ꯈꯪꯉꯒ ꯂꯩꯕꯥꯛ ꯉꯥꯛꯄ ꯇꯥꯔꯒꯗꯤ ꯃꯗꯨ ꯃꯌꯥꯝꯗꯣ ꯂꯣꯏ ꯐꯦꯁ ꯇꯧꯅꯤ꯫ Every answer lies in the constitution. ꯀꯣꯟꯁꯇꯤꯇ꯭ꯌꯨꯁꯟꯗ answer ꯂꯣꯏ ꯌꯥꯎꯖꯔꯤꯕ꯫ ꯇꯧꯕꯇꯕꯨ ꯑꯩꯈꯣꯏꯅ ꯑꯟꯁꯔꯗꯣ ꯊꯤꯗꯕꯩ ꯋꯥꯔꯤꯅꯤꯗ꯫ We never search answer within the constitution. ꯀꯣꯟꯁꯇꯤꯇ꯭ꯌꯨꯁꯟ ꯃꯅꯨꯡꯁꯤꯗ ꯑꯩꯈꯣꯏꯅ ꯑꯟꯁꯔ ꯁꯨꯛꯊꯤ ꯊꯤꯗꯦꯕ꯫ ꯑꯟꯁꯔ ꯂꯣꯏ ꯌꯥꯎꯔꯤꯕ ꯁꯤꯗ꯫ ꯑꯗꯨꯒꯤ ꯋꯥꯔꯤꯅꯤꯗ꯫ ꯑꯗꯨꯗ ꯑꯩꯈꯣꯏꯅ ꯐꯦꯜ ꯑꯣꯏꯔꯤꯁꯦ ꯑꯩꯅ ꯈꯟꯕꯗ ꯍꯧꯖꯤꯛꯀꯤ ꯒꯚꯔꯟꯃꯦꯟ ꯏꯟꯗꯤꯌꯥ ꯌꯥꯎꯕ ꯌꯥꯎꯗꯕ꯭ꯔꯥ, ꯄ꯭ꯔꯣꯛꯁꯤ ꯋꯥꯔ, ꯐꯣꯔꯦꯟ ꯃꯥꯔꯁꯦꯅꯔꯤꯁ ꯃꯌꯥꯝ ꯌꯥꯎꯔꯒ ꯇꯧꯔꯤꯕ꯭ꯔꯥ, ꯗ꯭ꯔꯣꯟ ꯊꯥꯗꯔꯒ ꯍꯥꯠꯀꯦ ꯇꯧꯔꯤꯕ꯭ꯔꯥ, ꯁꯤꯁꯨ ꯑꯃꯅꯦ, ꯑꯦꯡꯒꯜ ꯑꯃꯅꯦꯕꯀꯣ꯫ ꯑꯗꯣ ꯑꯦꯡꯒꯜ ꯑꯃꯗꯤ ꯑꯩꯒꯤ ꯍꯝꯕꯜ ꯁꯕꯃꯤꯁꯟꯗ ꯀꯩꯅꯣ ꯍꯥꯏꯀꯥꯟꯗ, ꯑꯩꯈꯣꯏꯒꯤ ꯋꯥꯠ ꯑꯦꯕꯔ ꯒꯚꯔꯟꯃꯦꯟ, ꯄ꯭ꯔꯖꯦꯟꯠ ꯑꯣꯏꯒꯦꯔꯥ, ꯄꯥꯁ ꯑꯣꯏꯒꯦꯔꯥ, ꯂꯥꯛꯀꯗꯧ ꯑꯣꯏꯒꯦꯔꯥ, ꯀꯣꯟꯁꯇꯤꯇ꯭ꯌꯨꯁꯟꯒꯤ ꯂꯤꯂꯥ, ꯒꯦꯝ ꯑꯣꯐ ꯀꯣꯟꯁꯇꯤꯇ꯭ꯌꯨꯁꯟ ꯈꯪꯗ꯭ꯔꯒꯗꯤ nothing will come out. ꯑꯗꯨꯅ ꯀꯣꯟꯁꯇꯤꯇ꯭ꯌꯨꯁꯟꯁꯦ ꯐꯖꯅ ꯈꯪꯕ ꯑꯃ ꯆꯪꯉꯤ꯫ ꯀꯣꯟꯁꯇꯤꯇ꯭ꯌꯨꯁꯟ ꯈꯪꯉꯅꯤ, ꯂꯤꯂꯥ ꯇꯧꯗꯣꯏꯁꯦ ꯑꯦꯛꯇꯔ ꯑꯣꯏꯗꯣꯏꯕ, ꯁꯥꯟꯅꯒꯗꯣꯏꯕ, ꯐꯨꯠꯕꯣꯜ ꯁꯥꯟꯅꯔꯒ ꯄ꯭ꯂꯦꯌꯔ ꯑꯣꯏꯗꯣꯏ ꯅꯠꯇ꯭ꯔꯣ? ꯄ꯭ꯂꯦꯌꯔ ꯑꯣꯏꯗꯣꯏꯁꯤ it should be game of the constitution ꯃꯈꯥꯗ ꯇꯧꯗꯣꯏꯅꯤ꯫ ꯑꯩꯈꯣꯏꯅ ꯀꯣꯟꯁꯇꯤꯇ꯭ꯌꯨꯁꯟ ꯑꯩꯈꯣꯏꯗ ꯅꯤꯜ ꯆꯠꯂꯦ꯫ We are nil in the constitution. What law to be made by the legislature, we do not know. What is the power of ꯑꯩꯈꯣꯏꯒꯤ ꯁ꯭ꯇꯦꯠꯀꯤ ꯀꯩꯅꯣꯒꯤ ꯀꯥꯎꯟꯁꯤꯜ ꯃꯤꯅꯤꯁꯇꯔꯒꯤ ꯄꯥꯋꯔ ꯀꯔꯤꯅꯣ ꯈꯪꯗ꯭ꯔꯦ꯫ What should be relation between council minister and governor, we do not know. ꯀꯔꯤꯝ ꯈꯪꯗ꯭ꯔꯦꯕ ꯑꯩꯈꯣꯏꯁꯦ꯫ That is the main problemꯅꯤ꯫ ꯑꯗꯨꯒꯤ ꯄ꯭ꯔꯣꯕ꯭ꯂꯦꯝꯗꯨ ꯁꯣꯜꯕ ꯇꯧꯔꯒꯗꯤ ꯑꯩꯅ ꯈꯟꯕꯗ 80%, 90%ꯗꯤ ꯁ꯭ꯇꯦꯕꯤꯂꯤꯇꯤ ꯂꯥꯛꯄꯒꯤ ꯄꯣꯁꯤꯕꯤꯂꯤꯇꯤ ꯂꯩ꯫ ꯂꯥꯛꯇ꯭ꯔꯒꯗꯤ ꯔꯤꯀꯔꯤꯡ ꯀꯔꯤꯝ ꯀꯥꯟꯗꯕ ꯁꯦꯝ ꯄꯥꯔꯁꯟ ꯀꯔꯤꯝ ꯈꯪꯗꯕꯁꯤꯡꯗꯨꯅ ꯑꯃꯨꯛ ꯀꯣꯟꯁꯇꯤꯇ꯭ꯌꯨꯁꯟ ꯀꯔꯤꯝ ꯈꯪꯗꯕꯗꯨꯅ ꯑꯃꯨꯛ ꯃꯀꯣꯛꯇ ꯍꯧꯔꯛꯑꯒꯗꯤ ꯑꯗꯨ ꯑꯣꯏꯔꯒ ꯂꯩꯄꯨꯡ ꯐꯪꯕ ꯒꯣꯔꯃꯦꯟ ꯇꯥꯔꯅꯤ꯫ I think no solution, nothing will come. ꯅꯝꯐꯨ ꯁꯥꯐꯨꯗ ꯏꯟꯗꯤꯌꯥ ꯒꯣꯔꯃꯦꯟꯅ ꯁ꯭ꯇꯦꯕꯤꯂꯤꯇꯤ ꯑꯃ ꯂꯩꯍꯟꯒꯦ, that's different thing. ꯑꯗꯨꯗꯤ ꯑꯩꯈꯣꯏꯅ ꯈꯪꯕ ꯉꯝꯗ꯭ꯔꯦ꯫ ꯑꯩꯅ ꯍꯥꯏꯖꯩꯁꯦ ꯂꯣꯒꯤ ꯀꯥꯡꯂꯣꯟꯗꯨꯒꯤ ꯋꯥꯅꯤ꯫ ꯍꯥꯏꯗꯤ every answer is within the constitution. We have to search the answer from the constitution and give the answer from the constitution. ꯑꯗꯨꯒꯤ ꯊꯕꯛꯁꯦ ꯑꯩꯈꯣꯏ ꯇꯧꯗ꯭ꯔꯦ꯫ ꯀꯣꯟꯁꯇꯤꯇ꯭ꯌꯨꯁꯟꯒꯤ ꯂꯤꯂꯥ ꯒꯦꯝꯁꯤꯗꯗꯤ we are nilꯅꯦꯕ, ꯑꯩꯈꯣꯏꯒꯤ ꯕꯤꯒ ꯖꯦꯔꯣꯅꯦꯕꯀꯣ꯫ ꯑꯗꯩ ꯊꯣꯛꯂꯛꯏ ꯄꯣꯠꯊꯣꯛꯅꯤ꯫ ꯃꯅꯤꯄꯨꯔꯒꯤ ꯂꯥꯟꯁꯤꯁꯨ ꯀꯣꯟꯁꯇꯤꯇ꯭ꯌꯨꯁꯟ ꯉꯥꯛꯇꯅꯤꯗ꯫ 371C, ꯑꯗꯒꯤꯗꯤ MLR, LR ꯑꯦꯛ, ꯑꯗꯒꯤꯗꯤ ꯆꯤꯡꯗ ꯇꯥꯕ ꯌꯥꯕ ꯌꯥꯗꯕ, ꯑꯗꯩ ꯃꯤ ꯔꯤꯁꯦꯇꯜ ꯇꯧꯕ, right to life, everything is constitution ꯂꯣꯏ ꯌꯥꯎꯖꯕꯅꯤ ꯀꯩꯅꯣ꯫ ꯑꯩꯈꯣꯏꯅ ꯑꯗꯨꯒꯤ ꯃꯇꯨꯡ ꯏꯟꯅ we never search answer from the constitution. That is our big dangerꯅꯤ꯫ ꯑꯗꯨ ꯈꯛꯇꯪ ꯑꯣꯚꯔꯀꯝ ꯇꯧꯔꯒꯗꯤ ꯑꯩꯅ ꯈꯟꯕꯗ ꯋꯤꯗꯤꯟ 1 ꯋꯤꯛꯇ ꯑꯗꯨꯝ ꯁ꯭ꯇꯦꯕꯤꯂꯤꯇꯤ ꯂꯩꯕꯒꯤ ꯄꯣꯁꯤꯕꯤꯂꯤꯇꯤ is very clear. Okay, ꯁꯥꯟꯇ, ꯃꯔꯨꯑꯣꯏꯅ ꯑꯩꯈꯣꯏꯅ ꯏꯂꯦꯛꯁꯟ ꯑꯃ ꯂꯣꯏꯔꯕ ꯃꯇꯨꯡꯗ ꯂꯥꯛꯀꯗꯧꯔꯤꯕ ꯁꯔꯀꯥꯔꯁꯤꯗ ꯄ꯭ꯔꯖꯥ ꯃꯌꯥꯝꯅ ꯑꯦꯛꯁꯄꯦꯛ ꯇꯧꯕꯁꯦ ꯇ꯭ꯔꯁ, ꯄꯤꯁ, ꯗꯦꯕꯂꯞꯃꯦꯟ, ꯇꯣꯉꯥꯟ ꯇꯣꯉꯥꯟꯕ ꯑꯩꯈꯣꯏꯒꯤ ꯒꯚꯔꯅꯦꯟꯁ, ꯁꯦꯀ꯭ꯌꯨꯔꯤꯇꯤꯅꯆꯤꯡꯕ ꯍꯥꯏꯔꯤꯕ ꯃꯌꯥꯝꯁꯦ ꯌꯥꯝ ꯃꯊꯧ ꯇꯥꯏ ꯍꯥꯏꯕ ꯇꯥꯔꯦ꯫ ꯑꯗꯨꯅ ꯂꯩꯔꯤꯕ ꯃꯌꯥꯝꯁꯤꯗꯤ ꯑꯩꯈꯣꯏ ꯏꯂꯦꯛꯁꯟ ꯂꯣꯏꯔꯕ ꯃꯇꯨꯡꯗ ꯑꯩꯈꯣꯏ ꯄ꯭ꯔꯖꯥ ꯃꯌꯥꯝꯅ ꯍꯥꯏꯔꯤꯕ ꯑꯦꯛꯁꯄꯦꯛꯇꯦꯁꯟ ꯃꯌꯥꯝꯁꯦ ꯀꯌꯥ ꯐꯪꯗꯕꯒꯤ ꯋꯥꯐꯝ ꯂꯩ꯫ ꯑꯗꯨꯅ ꯃꯁꯤꯗ ꯑꯩꯈꯣꯏꯒꯤ ꯄꯣꯂꯤꯇꯤꯀꯦꯜ ꯔꯤꯐꯣꯔꯝꯁꯦ ꯀꯔꯤ ꯀꯔꯤ ꯃꯊꯧ ꯇꯥꯒꯦ ꯍꯥꯏꯕꯒꯤ ꯋꯥꯐꯝ ꯑꯃꯈꯛ ꯂꯥꯛꯑꯦ꯫ ꯑꯗꯨꯅ ꯁ꯭ꯋꯥꯏꯋꯥꯏꯁꯤꯗ ꯍꯥꯟꯅ ꯂꯥꯛꯆꯒꯦ, ꯑꯩ ꯃꯔꯛꯇ ꯑꯩ ꯁꯝꯖꯤꯟꯖꯔꯛꯀꯦ꯫ ꯉꯁꯥꯏ ꯑꯣꯖꯥ ꯄ꯭ꯔꯦꯃꯥꯅ ꯍꯥꯏꯕꯤꯔꯤꯁꯦ ꯌꯥꯝ ꯆꯨꯝꯃꯦꯀꯣ꯫ ꯆꯨꯝꯕꯁꯤꯗ ꯀꯃꯥꯏꯅ ꯇꯧꯒꯦ ꯍꯥꯏꯗ, ꯑꯩꯒꯤ ꯖꯦꯅꯔꯦꯜ ꯑꯟꯗꯔꯁ꯭ꯇꯦꯟꯗꯤꯡ ꯍꯥꯏꯇꯥꯔꯦꯀꯣ, ꯑꯩ ꯂꯥꯜꯂꯝꯕꯁꯨ ꯌꯥꯏꯀꯣ꯫ ꯑꯩꯒꯤ ꯖꯦꯅꯔꯦꯜ ꯑꯟꯗꯔꯁ꯭ꯇꯦꯟꯗꯤꯡꯅ ꯀꯃꯥꯏꯅ ꯇꯧꯒꯦ ꯍꯥꯏꯗ, ꯉꯁꯥꯏꯗꯒꯤ ꯍꯥꯏꯕꯗꯨꯗ ꯂꯥꯁꯀꯤꯗꯨꯗꯤ, ꯂꯥꯁꯀꯤ ꯖꯒꯥꯗꯣ, ꯀꯣꯟꯁꯇꯤꯇ꯭ꯌꯨꯁꯟꯁꯦ ꯑꯩꯈꯣꯏꯅ ꯊꯤꯕ ꯍꯥꯏꯕꯁꯦ, ꯊꯤꯕꯁꯤꯗ ꯀꯃꯥꯏꯅ ꯇꯧꯒꯦ ꯍꯥꯏꯗ, ꯑꯩꯈꯣꯏꯒꯤꯁꯦ ꯀꯣꯟꯁꯇꯤꯇ꯭ꯌꯨꯁꯟꯗ ꯂꯩꯔꯤꯕ ꯑꯥꯔꯇꯤꯀꯜꯁꯤꯡꯁꯦ ꯀꯝꯃꯨꯅꯤꯇꯤ ꯋꯥꯏꯁ ꯁꯤꯖꯤꯟꯅꯕꯗ ꯅꯨꯡꯉꯥꯏꯕ ꯑꯥꯔꯇꯤꯀꯜ ꯑꯣꯏꯅ ꯆꯠꯊꯔꯕ ꯀꯩꯅꯣꯝ ꯇꯧꯔꯦꯕ꯫ ꯁꯦ ꯑꯦꯛꯖꯥꯝꯄꯜ ꯑꯃ ꯑꯩꯈꯣꯏꯒꯤ ꯄ꯭ꯔꯃꯥꯟ ꯌꯥꯅꯤꯡꯗꯕ ꯂꯩꯔꯒꯁꯨ ꯑꯗꯨꯝ ꯃꯔꯛꯇ ꯑꯗꯨꯝ ꯌꯦꯠꯄꯤꯕ ꯌꯥꯏꯀꯣ꯫ ꯑꯩꯒꯤꯗꯤ ꯁꯤꯝꯄꯜ ꯑꯩ ꯑꯝꯇ ꯍꯥꯏꯖꯒꯦ꯫ ꯁꯥꯔ, ꯄ꯭ꯂꯤꯖ꯫ 371Cꯁꯦ, 371Cꯁꯦ ꯑꯩꯈꯣꯏꯒꯤ ꯁꯤꯗ ꯂꯩꯔꯤꯕ ꯃꯅꯤꯄꯨꯔ ꯂꯩꯃꯤꯟꯅꯔꯤꯕ ꯐꯨꯔꯨꯞꯁꯤꯡꯅ 371Cꯁꯤ ꯁꯤꯖꯤꯟꯅꯔꯒ ꯃꯣꯏꯒꯤ ꯀꯝꯃꯨꯅꯤꯇꯤꯗ 371Cꯁꯤꯕꯨ ꯅꯩꯅꯗꯕꯤꯗ, ꯑꯩꯈꯣꯏꯒꯤ ꯑꯦꯁꯦꯝꯕ꯭ꯂꯤꯗ ꯀꯩꯗ ꯄꯨꯊꯣꯛꯑ ꯅꯩꯅꯗꯕꯤꯗ ꯄ꯭ꯔꯣꯚꯣꯛ ꯇꯧꯔꯒ ꯀꯝꯃꯨꯅꯤꯇꯤ ꯑꯃꯗ ꯍꯤꯜ ꯑꯦꯔꯤꯌꯥꯒꯤ ꯄ꯭ꯔꯣꯇꯦꯛꯁꯟꯁꯦ 371Cꯅ ꯄꯤꯔꯤꯅꯦ ꯍꯥꯏꯕꯗ, ꯍꯤꯜ ꯑꯦꯔꯤꯌꯥꯁꯤ ꯃꯅꯤꯄꯨꯔꯗ ꯂꯩꯔꯤꯕ ꯍꯤꯜ ꯑꯦꯔꯤꯌꯥꯁꯤ ꯑꯩꯈꯣꯏꯒꯤ ꯃꯅꯤꯄꯨꯔ ꯑꯦꯁꯦꯝꯕ꯭ꯂꯤꯅ 371Cꯁꯤꯕꯨ ꯅꯩꯅꯗꯕꯤꯗ ꯐ꯭ꯔꯤ ꯐ꯭ꯂꯣꯗ 371Cꯁꯦ ꯁꯨꯝ ꯃꯣꯏꯔꯣꯝꯗ ꯁꯨꯝ ꯆꯠꯍꯟꯕꯅꯦꯕ, ꯋꯥꯔꯤ ꯐꯥꯎꯕꯀꯣ꯫ ꯑꯗꯨ ꯁꯤꯅꯦꯕ ꯑꯩꯅ ꯍꯥꯏꯒꯦ ꯇꯧꯔꯤꯁꯦ꯫ ꯉꯁꯥꯏꯒꯤ ꯑꯣꯖꯥꯒꯤꯗꯨꯗ ꯑꯣꯕꯖꯦꯛ ꯇꯧꯕ ꯅꯠꯇꯦꯕꯀꯣ꯫ 371Cꯗ ꯐ꯭ꯔꯤ ꯐ꯭ꯂꯣꯗ ꯃꯣꯏꯔꯣꯝꯗ ꯁꯨꯝ ꯆꯠꯍꯟꯕꯅꯦꯕ꯫ ꯑꯩꯈꯣꯏꯁꯦ ꯁꯣꯝ ꯅꯥꯀꯟꯒꯤ ꯀꯥꯡꯕꯨꯁꯤꯅ ꯃꯤꯅ 371C ꯍꯦꯛ ꯄꯜꯂꯛꯄ ꯀꯥꯟꯗ 371C ꯍꯥꯏꯕꯁꯦ ꯀꯩꯅꯣ, ꯑꯦꯛꯖꯦꯛꯂꯤ ꯀꯔꯤꯅꯣ, ꯀꯃꯥꯏꯅ ꯇꯧꯕꯅꯣ ꯍꯥꯏꯕꯁꯦ ꯀꯩꯅꯣ ꯇꯧꯗꯕꯅꯦꯕ꯫ ꯅꯩꯅꯔꯒ ꯃꯤꯌꯥꯝꯗ ꯒ꯭ꯌꯥꯟ ꯇꯥꯍꯟꯗꯕꯤꯗ ꯃꯥꯏ ꯃꯥꯏ ꯖꯒꯥꯗ ꯁꯣꯝ ꯅꯥꯀꯟꯗꯅ 371Cꯁꯦ ꯁꯤꯖꯤꯟꯅꯔꯒ ꯇ꯭ꯔꯥꯏꯕꯦꯜ ꯃꯌꯥꯝꯁꯤꯅ ꯑꯩꯈꯣꯏꯗ ꯁꯨꯝ ꯎꯁꯤꯠꯇ꯭ꯔꯦ, ꯅꯠꯇ꯭ꯔꯒ ꯑꯩꯈꯣꯏꯗ ꯋꯥꯀꯥꯏ ꯁꯨꯝ ꯉꯥꯡ ꯂꯩꯔꯦ ꯍꯥꯏꯕꯅꯦꯕ꯫ ꯑꯁꯣꯝ ꯅꯥꯀꯟꯗꯅ ꯑꯩꯈꯣꯏ 371Cꯁꯦ ꯃꯣꯏꯅ ꯃꯨꯟꯈꯤꯗꯣꯔꯦ ꯍꯥꯏꯕꯅꯦꯕ꯫ ꯄꯣꯂꯤꯇꯤꯛꯁꯁꯦ ꯑꯣꯔꯤꯖꯤꯅꯦꯜꯂꯤ ꯇꯧꯒꯗꯕ ꯀꯩꯅꯣꯗꯤ ꯀꯩ ꯍꯥꯏꯅꯤ, ꯃꯊꯧꯗꯨꯗꯤ ꯁꯣ ꯇꯧꯔꯛꯇ꯭ꯔꯕꯅꯦꯕ ꯑꯩꯈꯣꯏꯒꯤ ꯀꯣꯟꯁꯇꯤꯇ꯭ꯌꯨꯁꯟꯁꯤ ꯃꯅꯨꯡꯗ꯫ ꯑꯗꯨꯅ ꯑꯩꯒꯤ ꯋꯥꯈꯜꯗ ꯀꯣꯟꯁꯇꯤꯇ꯭ꯌꯨꯁꯟꯁꯦ ꯃꯣꯏ ꯅꯩꯅꯗꯕꯗꯤ ꯅꯠꯇꯕ ꯃꯥꯜꯂꯦꯕꯀꯣ꯫ ꯑꯩ ꯈꯟꯕꯗ ꯀꯣꯟꯁꯇꯤꯇ꯭ꯌꯨꯁꯟꯁꯦ ꯑꯣꯚꯔ ꯑꯣꯏꯅ ꯅꯩꯅꯔꯒ ꯑꯗꯨ ꯀꯣꯟꯁꯇꯤꯇ꯭ꯌꯨꯁꯟꯁꯦ ꯑꯦꯛꯁꯄ꯭ꯂꯣꯏꯠ ꯇꯧꯕ ꯄꯣꯂꯤꯇꯤꯀꯦꯜ ꯒ꯭ꯔꯨꯞ ꯑꯃ ꯌꯥꯎꯔꯤꯕ ꯑꯩꯈꯣꯏ ꯃꯌꯥꯝ ꯃꯔꯛꯁꯤꯗ꯫ ꯑꯦꯕ꯭ꯔꯤꯋꯦꯔ, ꯉꯁꯥꯏꯒꯤ ꯀꯩꯅꯣꯗꯕꯨ ꯑꯣꯏꯔꯦ, ꯉꯁꯥꯏꯒꯤ ꯑꯦꯅꯤ ꯗꯤꯃꯥꯟꯗ ꯍꯥꯏꯇꯥꯔꯦꯀꯣ, ꯉꯁꯥꯏꯒꯤ ꯑꯦꯅꯤ ꯗꯤꯃꯥꯟꯗ, ꯑꯥꯔꯇꯤꯀꯜ 3ꯗ ꯑꯣꯏꯔꯦ, ꯑꯃꯗ ꯑꯣꯏꯔꯦ, ꯑꯗꯨꯗ ꯑꯣꯏꯔꯦ, ꯑꯗꯥꯗ ꯑꯣꯏꯔꯦ, ꯉꯁꯥꯏꯒꯤ ꯃꯤꯌꯥꯝꯁꯤꯗ ꯄꯣꯂꯤꯇꯤꯁꯤꯌꯟ ꯃꯌꯥꯝꯅ ꯀꯣꯟꯁꯇꯤꯇ꯭ꯌꯨꯁꯟꯗ ꯏꯖꯨꯀꯦꯇꯦꯠ ꯑꯣꯏꯕꯁꯤꯒ ꯑꯩꯈꯣꯏꯅ ꯄ꯭ꯔꯖꯥꯅ ꯄꯣꯂꯤꯇꯤꯀꯦꯜꯂꯤ ꯑꯩꯈꯣꯏ ꯏꯖꯨꯀꯦꯇꯦꯠ ꯑꯣꯏꯕꯒ, ꯑꯩ ꯋꯥꯈꯜꯗ ꯑꯩꯈꯣꯏ ꯗꯔꯀꯥꯔꯁꯦ ꯍꯧꯖꯤꯛꯁꯦ ꯄ꯭ꯔꯖꯥꯁꯦ ꯈꯤꯇꯪ ꯄꯣꯂꯤꯇꯤꯀꯦꯜꯂꯤ ꯏꯖꯨꯀꯦꯇꯦꯠ ꯑꯣꯏꯕ ꯑꯃ ꯆꯪꯉꯦꯕ꯫ ꯉꯁꯥꯏꯒꯤ ꯑꯩꯈꯣꯏꯅ ꯉꯁꯥꯏ ꯑꯣꯖꯥ ꯃꯌꯥꯝꯅ ꯍꯥꯏꯕꯤꯔꯤ ꯆꯨꯝꯃꯦ꯫ ꯑꯩꯈꯣꯏꯒꯤ ꯊꯥꯒꯠꯂꯤꯕ ꯃꯤꯁꯤꯡꯁꯦ ꯀꯣꯟꯁꯇꯤꯇ꯭ꯌꯨꯁꯟ ꯈꯪꯗꯕ ꯃꯤꯅ ꯂꯥꯛꯑꯒꯗꯤ ꯃꯗꯨ ꯑꯩꯈꯣꯏꯅ ꯀꯩ ꯍꯥꯏꯅꯤ, ꯑꯩꯈꯣꯏꯒꯤ ꯃꯥꯡꯖꯕꯅꯦ ꯍꯥꯏꯕꯁꯦ ꯌꯥꯝ ꯆꯨꯝꯃꯦꯕ꯫ ꯇꯧꯕꯇꯕꯨ ꯀꯣꯟꯁꯇꯤꯇ꯭ꯌꯨꯁꯟ ꯈꯪꯕ ꯍꯥꯏꯕꯁꯦ ꯀꯦꯟꯗꯤꯗꯦꯠꯅ ꯑꯩꯅ ꯊꯣꯛꯂꯛꯑꯀꯥꯟꯗ ꯑꯩꯅ ꯑꯥꯔꯇꯤꯀꯜ ꯁꯤ ꯇꯧꯔ ꯁꯤ ꯇꯧꯅꯤ, ꯑꯗꯨ ꯇꯧꯅꯤ, ꯑꯗꯥ ꯇꯧꯅꯤ ꯍꯥꯏꯕꯗꯨ ꯅꯠꯇꯕ, ꯑꯩꯈꯣꯏꯒꯤ ꯂꯦꯚꯦꯜꯗ, ꯄ꯭ꯔꯖꯥꯒꯤ ꯂꯦꯚꯦꯜꯗ ꯈꯤꯇꯪ ꯑꯩꯈꯣꯏꯒꯤ ꯌꯥꯝ ꯇꯣꯏꯅ ꯇꯣꯏꯅ ꯍꯥꯏꯔꯤꯕ ꯄꯣꯠꯁꯦ ꯑꯩꯈꯣꯏꯅ ꯁꯝꯅ ꯍꯥꯏꯔꯕꯗ ꯀꯦꯃꯦꯔꯥ ꯃꯤꯇꯤꯡ ꯀꯩꯀꯥ ꯇꯧꯗꯅ ꯑꯩꯈꯣꯏ ꯃꯃꯥꯡꯗ ꯐ꯭ꯔꯦꯝꯋꯥꯔꯛꯀꯤ ꯀꯩ ꯀꯩ ꯃꯌꯥꯝ ꯇꯧꯔꯦꯗꯅꯀꯣ꯫ ꯑꯗꯨꯃꯥꯏꯅ ꯑꯩꯈꯣꯏꯒꯤ ꯁꯤꯗ ꯌꯥꯝꯅ ꯄ꯭ꯔꯣꯕ꯭ꯂꯦꯝ ꯑꯣꯏꯔꯤꯕ ꯑꯥꯔꯇꯤꯀꯜꯁꯤꯡꯁꯦ ꯌꯥꯝ ꯑꯣꯄꯟꯂꯤ ꯅꯩꯅꯕꯒꯤ ꯗꯔꯀꯥꯔ ꯑꯃꯗꯤ ꯌꯥꯝ ꯆꯥꯎꯅ ꯂꯩꯌꯦꯕ, ꯄ꯭ꯔꯖꯥꯁꯤꯡꯒꯤ ꯃꯅꯨꯡꯗꯁꯨ ꯍꯥꯏꯇꯥꯔꯦ꯫ ꯑꯗꯨꯒꯤꯗꯣ ꯈꯪꯉꯀꯥꯟꯗ ꯑꯩꯈꯣꯏꯅ ꯀꯣꯟꯁꯇꯤꯇ꯭ꯌꯨꯁꯟꯁꯤꯕꯨ ꯑꯟꯗꯔꯁꯇꯦꯟ ꯇꯧꯕ, ꯑꯥꯔꯇꯤꯀꯜꯁꯤꯡꯁꯤꯕꯨ simultaneously benefit of both the hill and the valleyꯗ ꯄꯣꯔꯛꯄ ꯉꯝꯕ, ꯉꯥꯡꯕ ꯉꯝꯕ, ꯃꯗꯨ ꯐꯣꯂꯣ ꯑꯞ ꯇꯧꯕ ꯉꯝꯕ ꯄꯣꯂꯤꯇꯤꯁꯤꯌꯟꯁꯤꯡꯁꯦ ꯑꯩꯈꯣꯏ ꯈꯨꯠꯇ ꯐꯪꯗꯣꯏꯅꯦꯕ꯫ ꯑꯗꯣ ꯑꯣꯖꯥ ꯕꯦꯕꯥꯟꯅ ꯍꯥꯏꯕꯤꯗꯨꯅ ꯑꯩ ꯋꯥꯈꯜꯗ ꯍꯧꯖꯤꯛ ꯍꯧꯖꯤꯛ ꯂꯩꯔꯤꯕ, ꯑꯩꯅ ꯄꯣꯂꯤꯇꯤꯁꯤꯌꯟꯁꯤꯡꯁꯤꯕꯨ ꯌꯥꯝ ꯍꯨꯜꯂ ꯉꯥꯡꯕꯒꯤ ꯋꯥꯗꯤ ꯅꯠꯇꯦ, ꯑꯩꯈꯣꯏꯅ ꯌꯥꯝ ꯍꯦꯟꯅ ꯈꯪꯉꯦ ꯍꯥꯏꯕ ꯅꯠꯇꯦ꯫ ꯄꯣꯂꯤꯇꯤꯁꯤꯌꯟꯁꯤꯡꯁꯤ, ꯍꯧꯖꯤꯛ ꯍꯧꯖꯤꯛ ꯂꯩꯔꯤꯕ ꯄꯣꯂꯤꯇꯤꯁꯤꯌꯟꯁꯤꯡꯁꯤꯒꯤ ꯋꯥꯈꯜꯂꯣꯟꯗ ꯑꯥꯔꯇꯤꯀꯜ 371Cꯁꯤ, 371C ꯅꯠꯇ꯭ꯔꯒ ꯍꯤꯜ ꯑꯦꯔꯤꯌꯥ ꯀꯃꯤꯇꯤ ꯂꯩꯗꯅꯀꯣ, ꯑꯩꯈꯣꯏ ꯂꯩꯔꯤꯕ ꯃꯌꯥꯝꯁꯤ ꯃꯈꯣꯏꯅ ꯀꯔꯤꯒꯨꯝꯕ ꯄꯣꯏꯟ ꯑꯃꯈꯛ ꯍꯦꯛ, ꯀꯔꯤ ꯍꯥꯏꯅꯤꯀꯣ, ꯇꯣꯉꯥꯟꯕ ꯕꯖꯦꯠ ꯅꯠꯇ꯭ꯔꯒ ꯇꯣꯉꯥꯟꯕ ꯍꯤꯜ ꯑꯦꯔꯤꯌꯥꯒꯤ ꯁꯄ꯭ꯔꯦꯁꯟ ꯅꯠꯇ꯭ꯔꯒ ꯇꯣꯉꯥꯟꯕ ꯂꯣ ꯑꯃ ꯍꯦꯛ ꯍꯥꯏꯔꯛꯄ ꯃꯇꯝꯗ ꯑꯩꯈꯣꯏꯒꯤ ꯑꯦꯁꯦꯝꯕ꯭ꯂꯤ ꯅꯠꯇ꯭ꯔꯒ ꯑꯩꯈꯣꯏꯒꯤ ꯀꯩꯅꯣ ꯄꯣꯂꯤꯇꯤꯁꯤꯌꯟꯁꯤꯡꯁꯤꯅ ꯃꯥꯒꯤ ꯃꯥꯒꯤ ꯄꯣꯂꯤꯇꯤꯀꯦꯜ ꯄꯥꯔꯇꯤꯒꯤ ꯃꯅꯨꯡꯗ ꯐꯥꯎꯗ ꯀꯝꯃꯨꯅꯤꯇꯤ ꯚꯔꯁꯦꯁ ꯀꯝꯃꯨꯅꯤꯇꯤꯒꯤ ꯅꯩꯅꯕꯒꯤ ꯐꯣꯔꯃꯨꯂꯥ ꯑꯃ ꯉꯁꯤꯐꯥꯎ ꯑꯩꯈꯣꯏ ꯎꯕ ꯐꯪꯗꯦꯕ꯫ ꯑꯣꯟꯂꯤ ꯑꯩꯈꯣꯏꯒꯤ ꯄꯣꯂꯤꯇꯤꯀꯦꯜ ꯔꯣꯜꯁꯦ ꯚꯣꯠ ꯀꯥꯔꯕ ꯃꯤ ꯈꯛꯇꯅ, ꯚꯣꯠ ꯀꯥꯕ ꯃꯤ ꯈꯛꯇꯅ, ꯑꯦꯁꯦꯝꯕ꯭ꯂꯤ ꯃꯅꯨꯡꯗ ꯐꯝꯕ ꯈꯛꯇꯅ ꯅꯠꯇ꯭ꯔꯒ, ꯀꯩ ꯍꯥꯏꯅꯤꯀꯣ, ꯚꯣꯠ ꯂꯦꯞꯄꯝꯕ ꯈꯛꯇꯒꯤ ꯃꯊꯧ ꯅꯠꯇꯦ꯫ ꯑꯩꯈꯣꯏꯒꯤꯁꯤ ꯀ꯭ꯂꯕ, ꯑꯣꯔꯒꯅꯥꯏꯖꯦꯁꯟ ꯃꯌꯥꯝꯒꯤ ꯃꯊꯧ, ꯔꯣꯜ ꯃꯌꯥꯝ ꯂꯩꯔꯤꯕ꯫ ꯑꯩꯈꯣꯏꯅ ꯉꯁꯤ ꯁꯤꯗ ꯐꯝꯃ ꯇꯧꯔꯤꯕ ꯗꯤꯁꯀꯁꯟꯁꯦ ꯊꯥꯎꯒꯤ ꯀ꯭ꯂꯕꯀꯤ ꯃꯥꯏꯛꯇꯁꯨ ꯑꯗꯨꯝ ꯇꯧꯕ ꯌꯥꯏꯑꯕ꯫ ꯄꯥꯎ ꯅꯩꯅꯕꯁꯦ ꯍꯧꯖꯤꯛ ꯀ꯭ꯂꯕ ꯀ꯭ꯂꯕꯀꯤꯁꯨ ꯇꯧꯅꯔꯤꯗꯅ, ꯄꯥꯎ ꯄꯥꯊꯣꯛꯄꯁꯦꯀꯣ꯫ ꯑꯗꯨꯅ ꯑꯉꯥꯡꯁꯤꯡꯗ ꯈꯪꯍꯟꯕ, ꯑꯩꯈꯣꯏꯗ ꯄ꯭ꯔꯣꯚꯣꯛ ꯑꯣꯏꯗꯕ ꯐ꯭ꯌꯨꯆꯔ ꯄꯣꯂꯤꯇꯤꯀꯦꯜ ꯒꯨꯗꯋꯤꯜ ꯑꯃ ꯂꯥꯛꯄ ꯍꯥꯏꯕꯁꯦ ꯑꯩꯈꯣꯏꯒꯤ ꯀꯣꯟꯁꯇꯤꯇ꯭ꯌꯨꯁꯟꯗ ꯂꯩꯔꯤꯕ ꯑꯥꯔꯇꯤꯀꯜꯁꯤꯡꯁꯦ ꯃꯄꯨꯡ ꯃꯔꯤꯟ ꯐꯥꯅ ꯇꯦꯡꯉꯒ ꯑꯩꯈꯣꯏꯗ ꯁꯤꯒꯤ ꯑꯥꯔꯇꯤꯀꯜꯁꯦ ꯃꯅꯤꯄꯨꯔꯗ 371C ꯄꯤꯔꯝꯕꯒꯤ ꯃꯔꯝꯁꯦ ꯇ꯭ꯔꯥꯏꯕꯦꯜꯒ ꯚꯦꯂꯤꯒꯤ ꯂꯩꯔꯤꯕ ꯖꯦꯅꯔꯦꯜꯁꯤꯡꯁꯤꯒ ꯗꯤꯚꯤꯁꯤꯞ ꯑꯣꯏꯕ ꯄꯣꯂꯤꯁꯤ ꯔꯟ ꯇꯧꯅꯕ ꯅꯠꯇꯦꯕ ꯄꯣꯂꯤꯇꯤꯛꯁꯇꯀꯣ꯫ ꯁꯤꯒꯤꯁꯦ ꯑꯞꯂꯤꯐ ꯇꯧꯅꯕ ꯑꯗꯨꯒ ꯏꯀ꯭ꯋꯦꯜ ꯁꯤꯌꯔ ꯑꯃ ꯄꯤꯔꯝꯅꯕꯅꯦꯕ꯫ ꯑꯗꯨ ꯑꯣꯏꯇꯥꯔꯗꯤ ꯐ꯭ꯌꯨꯆꯔ ꯄꯣꯂꯤꯇꯤꯀꯦꯜ ꯀꯩꯅꯣꯗ, ꯁꯤꯅꯥꯔꯤꯑꯣꯗ ꯑꯥꯔꯇꯤꯀꯜ 371C ꯑꯣꯏꯒꯦꯔꯥ, ꯑꯗꯒꯤ ꯀꯩꯅꯣ ꯑꯣꯏꯒꯦꯔꯥ, ꯑꯗꯒꯤ ꯁꯤꯛꯁ ꯁꯦꯗꯨꯜ ꯑꯣꯏꯒꯦꯔꯥ, ꯑꯦꯅꯤꯊꯤꯡ ꯑꯣꯏꯁꯅꯣꯕꯀꯣ, ꯀꯔꯤ ꯃꯔꯝꯒꯤ ꯑꯩꯈꯣꯏꯒꯤ ꯁꯤꯗ ꯃꯅꯤꯄꯨꯔꯗ ꯅꯩꯅꯔꯛꯄ ꯃꯇꯝꯗ CSO versus CSO ꯅꯠꯇ꯭ꯔꯒ ꯑꯦꯛꯁ ꯄꯣꯂꯤꯇꯤꯁꯤꯌꯟ ꯅꯠꯇ꯭ꯔꯒ ꯄꯣꯂꯤꯇꯤꯁꯤꯌꯟ ꯚꯔꯁꯦꯁ ꯄꯣꯂꯤꯇꯤꯁꯤꯌꯟ ꯇꯧꯕ ꯃꯇꯝꯗ ꯀꯩ ꯃꯔꯝꯒꯤ ꯁꯦꯄꯔꯦꯇꯤꯁ ꯋꯥꯈꯜꯂꯣꯟꯗ ꯍꯟꯖꯟ ꯍꯟꯖꯟ ꯀꯩꯗꯧꯕꯒꯤ ꯅꯩꯅꯗꯣꯏꯅꯣ ꯍꯥꯏꯕ ꯄꯣꯠꯁꯤꯅꯦꯕ꯫ ꯑꯗꯨꯒ ꯀꯩꯗꯧꯕꯒꯤ ꯅꯩꯅꯔꯒꯁꯨ ꯂꯥꯛꯏꯅꯣꯕ? ꯑꯩꯈꯣꯏꯁꯦ ꯑꯣꯖꯥ ꯄ꯭ꯔꯦꯃꯥꯅ ꯍꯥꯏ ꯑꯗꯨꯃꯥꯏꯅ ꯉꯁꯥꯏꯒꯤ ꯀꯣꯟꯁꯇꯤꯇ꯭ꯌꯨꯁꯅꯦꯜꯂꯤ ꯑꯩꯈꯣꯏꯁꯦ ꯏꯖꯨꯀꯦꯇꯦꯠ ꯑꯣꯏꯗ꯭ꯔꯕ꯭ꯔꯥ, ꯑꯩꯈꯣꯏ ꯈꯨꯝꯕ ꯉꯝꯗ꯭ꯔꯕ꯭ꯔꯥ, ꯅꯠꯇ꯭ꯔꯒ ꯍꯥꯏꯔꯤꯕ ꯄꯣꯠꯁꯦ ꯃꯤ ꯑꯃꯅ ꯍꯥꯏꯔꯁꯨ ꯑꯗꯨꯝ ꯆꯨꯝꯕ, ꯑꯩꯅ ꯍꯥꯏꯔꯁꯨ ꯑꯗꯨꯝ ꯆꯨꯝꯕ, ꯃꯤ ꯑꯇꯣꯞꯄ ꯑꯃꯅ ꯍꯥꯏꯔꯁꯨ ꯑꯗꯨꯝ ꯆꯨꯝꯕ, ꯄꯣꯂꯤꯇꯤꯁꯤꯌꯟ ꯑꯃꯅ ꯍꯥꯏꯔꯁꯨ ꯑꯗꯨꯝ ꯆꯨꯝꯕ, ꯑꯗꯨꯒꯤ ꯑꯦꯡꯒꯜꯗ ꯄꯣꯂꯤꯇꯤꯛꯁꯁꯦ, ꯍꯧꯖꯤꯛ ꯍꯧꯖꯤꯛꯀꯤ ꯃꯅꯤꯄꯨꯔ ꯄꯣꯂꯤꯇꯤꯛꯁꯁꯦ ꯑꯗꯨꯃꯥꯏꯅ ꯂꯩꯌꯦꯕ꯫ ꯁꯤ ꯑꯩꯈꯣꯏ ꯌꯥꯔ ꯆꯠꯄ ꯑꯃ ꯆꯪꯉꯦꯕ꯫ ꯀꯣꯃꯟ ꯑꯣꯏꯕ ꯐꯤꯆꯔ ꯑꯃꯗ ꯑꯩꯈꯣꯏꯒꯤ ꯀꯣꯟꯁꯇꯤꯇ꯭ꯌꯨꯁꯟꯁꯦ ꯑꯦꯅꯤ ꯄꯣꯂꯤꯇꯤꯁꯤꯌꯟꯅ ꯌꯨꯇꯤꯂꯥꯏꯁ ꯇꯧꯗꯦꯕ꯫ ST ꯗꯤꯃꯥꯟ ꯑꯣꯏꯒꯦꯔꯥ, ꯑꯦꯅꯤꯊꯤꯡ ꯀꯣ, ꯁꯤꯛꯁ ꯁꯦꯗꯨꯜꯒꯤ ꯗꯤꯃꯥꯟ ꯑꯣꯏꯒꯦꯔꯥ, ꯀꯣꯃꯟ ꯐꯤꯆꯔ ꯑꯃꯗ ꯑꯩꯈꯣꯏ ꯗꯤꯃꯥꯟꯁꯦ ꯁꯨꯝ ꯇꯧꯗ꯭ꯔꯦꯕ꯫ ꯑꯗꯨꯅ ꯉꯁꯥꯏꯒꯤ ꯀꯩ ꯍꯥꯏꯅꯤ, ꯄꯣꯂꯤꯇꯤꯛꯁꯁꯦ ꯂꯥꯛꯄ ꯃꯇꯝꯗ ꯏꯂꯦꯛꯇꯣꯔꯦꯜ ꯄꯣꯂꯤꯇꯤꯛꯁꯇ ꯑꯃꯨꯛ ꯂꯥꯛꯑꯁꯦꯕꯀꯣ꯫ ꯁꯤꯒꯤ ꯃꯇꯨꯡꯗ ꯍꯥꯏꯇꯥꯔꯦꯀꯣ, ꯏꯂꯦꯛꯇꯣꯔꯦꯜ ꯄꯣꯂꯤꯇꯤꯛꯁꯇ ꯑꯃꯨꯛ ꯂꯥꯛꯑꯀꯥꯟꯗ ꯂꯩꯉꯥꯛ ꯁꯦꯝꯕ ꯅꯠꯇ꯭ꯔꯒ ꯁꯦꯝꯗꯕ ꯍꯥꯏꯕꯁꯦ, ꯍꯧꯖꯤꯛ ꯂꯣꯛ ꯇꯥꯔꯤꯁꯦ, ꯂꯩꯉꯥꯛ ꯁꯦꯝꯕ ꯅꯠꯇ꯭ꯔꯒ ꯁꯦꯝꯗꯕ ꯍꯥꯏꯕꯁꯦ ꯁꯦꯄꯔꯦꯇꯤꯁ ꯑꯦꯖꯦꯟꯗꯥ ꯑꯅꯤ ꯑꯍꯨꯝꯗꯅꯦꯕ ꯂꯣꯛ ꯇꯥꯔꯤꯁꯦ꯫ ꯑꯃꯅ ꯑꯍꯥꯟꯕꯗ ꯂꯩꯔꯤꯁꯦ, ꯉꯁꯥꯏꯒꯤ ꯍꯧꯖꯤꯛ ꯍꯧꯖꯤꯛꯀꯤ ꯑꯣꯏꯅ ꯌꯥꯝꯅ ꯁꯥꯔꯒ ꯂꯩꯔꯤꯕꯁꯤ, ꯑꯃꯅ ꯁꯦꯄꯔꯦꯠ ꯑꯦꯗꯃꯤꯅꯤꯁꯇ꯭ꯔꯦꯁꯟ ꯍꯥꯏꯕꯅꯤ꯫ ꯁꯤ ꯄꯣꯠꯁꯦ ꯑꯥꯔꯇꯤꯀꯜ 3 ꯅꯠꯇ꯭ꯔꯒ ꯀꯩꯅꯣꯒꯤ ꯉꯁꯥꯏꯒꯤ ꯖꯝꯃꯨ ꯑꯦꯟ ꯀꯥꯁꯃꯤꯔꯒꯤ ꯉꯁꯥꯏꯒꯤ ꯀꯩꯅꯣꯒꯤ ꯑꯦꯛꯀꯤ ꯃꯇꯨꯡ ꯏꯟꯅ, The Reformation of Jammu and Kashmir Actꯀꯤ ꯃꯇꯨꯡ ꯏꯟꯅ ꯉꯁꯥꯏꯒꯤ ꯀꯩꯅꯣꯅ ꯂꯝꯇꯤꯟꯊꯥꯡ, ꯗꯥꯛꯇꯔ ꯂꯝꯇꯤꯟꯊꯥꯡꯅ ꯉꯔꯥꯡ ꯅꯍꯥꯟ ꯀꯩꯅꯣꯗ ꯏꯔꯝꯕ ꯆꯦ ꯑꯃꯗ ꯀꯣꯡꯒ꯭ꯔꯦꯁ ꯄ꯭ꯔꯁꯤꯗꯦꯟ, ꯀꯩꯅꯣꯗ, ꯀꯣꯡꯒ꯭ꯔꯦꯁꯀꯤ ꯀꯥꯡꯕꯨꯗ, MPCC ꯄ꯭ꯔꯁꯤꯗꯦꯟꯒ ꯀꯩꯅꯣꯒꯗ ꯏꯔꯝꯕ ꯆꯦ ꯑꯃꯗ, ꯔꯥꯍꯨꯜ ꯒꯥꯟꯙꯤꯗ ꯏꯔꯝꯕ ꯆꯦ ꯑꯃꯗ ꯀꯣ, ꯁꯤꯗ ꯌꯥꯝ ꯀ꯭ꯂꯤꯌꯔꯂꯤ ꯌꯥꯎꯔꯤꯁꯤꯅꯤ꯫ ꯁꯤꯗ separate administration in the form of Union Territory under the Indian Constitution Article number 239A on Pondicherry pattern as was agreed on 31st and 2nd September 2023 ꯑꯃ ꯌꯥꯎꯔꯤꯁꯤꯗ꯫ ꯑꯗꯨꯒ ꯁꯤꯗꯩꯗ ꯑꯃꯨꯛ ꯌꯥꯎꯔꯤꯁꯦ ꯀꯩꯅꯣ ꯍꯥꯏꯀꯥꯟꯗ, ꯀꯩꯅꯣꯒꯤ ꯃꯇꯨꯡ ꯏꯟꯅ ꯉꯁꯥꯏꯒꯤ Kuki Political Bill under Jammu and Kashmir ꯀꯣ, Bifurcation Reorganisation Act 2019 ꯍꯥꯏꯅ ꯑꯃꯁꯨ ꯌꯥꯎꯔꯤꯁꯤꯅꯦꯕꯁꯦ ꯀꯣ꯫ ꯁꯤꯒꯤ ꯄꯣꯠꯁꯤꯡꯁꯦ ꯀꯃꯥꯏꯅ ꯇꯧꯒꯦ? ꯁꯤꯒꯤꯁꯦ ꯍꯧꯖꯤꯛꯀꯤ ꯏꯂꯦꯛꯇꯣꯔꯦꯜ ꯄꯣꯂꯤꯇꯤꯛꯁꯇ ꯂꯥꯛꯑꯀꯥꯟꯗꯀꯣ, ꯁꯤꯒꯤ ꯏꯔꯤꯕ ꯃꯤꯁꯦ ꯉꯁꯥꯏꯒꯤ ꯀꯩ ꯍꯥꯏꯅꯤ, ꯀꯩꯅꯣꯒꯤ ꯀꯥꯡꯕꯨꯁꯤꯅ, ꯋꯥꯔꯜ ꯀꯨꯀꯤ ꯖꯣ ꯏꯟꯇꯦꯂꯦꯛꯆꯨꯋꯦꯜ ꯀꯥꯎꯟꯁꯤꯜꯁꯤꯅ ꯏꯔꯤꯁꯤ ꯆꯞ ꯃꯥꯟꯅꯕ ꯀꯩꯅꯣꯁꯤ AICCꯗ ꯏꯔꯝꯃꯤꯅꯤ, ꯑꯗꯒꯤ ꯁꯤ BJPꯗꯁꯨ ꯑꯗꯨꯝ ꯏꯔꯝꯒꯅꯦꯕ, ꯑꯗꯨꯒ ꯑꯇꯣꯞꯄ ꯄꯣꯂꯤꯇꯤꯀꯦꯜ ꯄꯥꯔꯇꯤꯗꯁꯨ ꯏꯔꯝꯒꯅꯦꯕ꯫ ꯏꯂꯦꯛꯇꯣꯔꯦꯜ ꯄꯣꯂꯤꯇꯤꯛꯁꯇ ꯀꯨꯝꯊꯔꯛꯑꯀꯥꯟꯗ ꯁꯤꯒꯨꯝꯕ ꯌꯥꯝꯅ ꯀ꯭ꯔꯤꯇꯤꯀꯦꯜ ꯑꯣꯏꯕ ꯄꯣꯠꯁꯦ, ꯑꯣꯖꯥ ꯄ꯭ꯔꯦꯃꯥꯅꯟꯗꯒ ꯑꯩꯒ ꯑꯣꯖꯥ ꯙꯅꯕꯤꯔꯒ CSO ꯑꯇꯩ ꯑꯩꯈꯣꯏ ꯈꯔ ꯅꯩꯅꯕ ꯅꯠꯇꯅ, ꯋꯥꯏ ꯅꯣꯠ ꯄꯣꯂꯤꯇꯤꯀꯦꯜ ꯄꯥꯔꯇꯤꯅ ꯃꯈꯣꯏꯒꯤ ꯑꯣꯏꯕ ꯗꯤꯁꯀꯣꯔꯁ ꯑꯣꯔꯒꯅꯥꯏꯖ ꯇꯧꯔꯒ ꯄ꯭ꯔꯖꯥꯁꯤ ꯀꯩ ꯃꯔꯝꯒꯤ ꯃꯈꯣꯏꯅ ꯁꯤꯒꯨꯝꯕꯁꯤꯒꯤ ꯇꯧꯕ ꯌꯥꯕ ꯅꯠꯇ꯭ꯔꯒ ꯌꯥꯗꯕꯗ ꯀꯣꯟꯐꯤꯗꯦꯟꯁ ꯂꯧꯕ ꯉꯝꯗ꯭ꯔꯤꯁꯦ ꯀꯩꯒꯤꯅꯣꯕ? ꯍꯌꯦꯡ ꯚꯣꯠ ꯇꯧꯕ ꯀꯥꯟꯗ ꯍꯧꯖꯤꯛ ꯑꯣꯖꯥ ꯃꯌꯥꯝꯅ ꯍꯥꯏꯕꯤꯔꯤꯑꯕꯀꯣ, ꯍꯧꯖꯤꯛꯁꯦ ꯀꯩꯒꯨꯝꯕ ꯑꯣꯖꯥ ꯀꯩꯅꯣꯒꯤ ꯂꯥꯁ 6 ꯃꯟꯁꯁꯦ ꯂꯣꯏꯔꯗꯤ ꯗꯤꯖꯣꯜꯚ ꯇꯥꯔꯦꯅ ꯈꯜꯂꯁꯦ, ꯋꯥꯔꯤꯕꯨꯀꯣ꯫ ꯗꯤꯖꯣꯜꯚ ꯇꯥꯕ ꯀꯥꯟꯗ ꯔꯤ-ꯏꯂꯦꯛꯁꯟ ꯇꯧꯕ ꯀꯥꯟꯗ ꯑꯦꯖꯦꯟꯗꯥꯁꯦ ꯁꯤꯗ ꯑꯗꯨꯝ ꯍꯜꯂꯛꯀꯅꯦꯕ꯫ ꯍꯜꯂꯛꯑꯣꯏꯗ꯭ꯔꯥ? ꯃꯣꯏꯒꯤ ꯁꯦꯄꯔꯦꯠ ꯑꯦꯗꯃꯤꯅꯤꯁꯇ꯭ꯔꯦꯁꯟꯒꯤ ꯑꯦꯖꯦꯟꯗꯥ ꯍꯜꯂꯛꯀꯅꯤ꯫ ꯑꯩꯈꯣꯏꯒꯤꯅ ꯀꯩꯅꯣ, ꯃꯅꯤꯄꯨꯔ ꯀꯥꯏꯕ ꯌꯥꯔꯣꯏꯗꯕꯗ ꯍꯜꯂꯛꯀꯅꯤ꯫ ꯅꯥꯒꯥꯒꯤꯅ ꯀꯩꯅꯣ, ꯅꯥꯒꯥꯂꯤꯝ ꯐ꯭ꯌꯨꯆꯔ ꯄ꯭ꯔꯣꯁꯄꯦꯛ, ꯅꯥꯒꯥꯂꯤꯝ ꯐ꯭ꯌꯨꯆꯔ ꯑꯦꯖꯦꯟꯗꯥ ꯁꯤꯗ ꯍꯜꯂꯛꯀꯅꯦꯕ꯫ ꯑꯗꯨ ꯑꯣꯏꯇꯥꯔꯗꯤ ꯑꯩꯈꯣꯏꯁꯦ ꯕ꯭ꯂꯣꯛ ꯑꯍꯨꯝ ꯊꯣꯛꯅ ꯑꯗꯨꯝ ꯈꯥꯏꯗꯣꯛꯇ꯭ꯔꯥ? ꯁꯤ ꯈꯥꯏꯗꯣꯛꯄꯒꯤ ꯃꯔꯝꯁꯦ ꯀꯩꯒꯤꯅꯣ? ꯑꯩꯈꯣꯏꯒꯤ ꯄꯣꯂꯤꯇꯤꯁꯤꯌꯟ ꯃꯌꯥꯝꯁꯤꯅ they are not interested, ꯑꯣꯖꯥ ꯍꯥꯏ ꯑꯗꯨꯃꯥꯏꯅ, in discussing the various article under which we are locked. ꯑꯩꯈꯣꯏꯅ ꯄꯜꯂ ꯂꯩꯔꯤꯕ ꯑꯥꯔꯇꯤꯀꯜꯁꯤꯡꯁꯦ, ꯁꯤꯒꯤ ꯑꯥꯔꯇꯤꯀꯜꯁꯤꯡꯁꯦ ꯅꯩꯅꯕꯗ ꯃꯣꯏ ꯏꯟꯇꯔꯦꯁ ꯂꯩꯇꯦꯕ, ꯄꯣꯂꯤꯇꯤꯁꯤꯌꯟꯁꯤꯡꯁꯦꯀꯣ꯫ ꯍꯧꯖꯤꯛ ꯚꯣꯠ ꯂꯦꯞꯄꯤꯕ ꯑꯦꯅꯤ ꯄꯣꯂꯤꯇꯤꯁꯤꯌꯟ, ꯏꯝꯄꯦꯛ TVꯁꯤꯗ ꯐꯝꯁꯤꯅꯦ, ꯃꯦꯒꯥ ꯃꯅꯨꯡ ꯍꯨꯠꯅ ꯑꯃ ꯇꯧꯁꯦꯕ ꯍꯌꯦꯡ ꯍꯦꯛꯇꯀꯣ꯫ ꯁꯤꯒꯤ ꯃꯇꯥꯡꯗ ꯌꯥꯝ ꯈꯪ ꯍꯩꯕ ꯄꯣꯂꯤꯇꯤꯁꯤꯌꯟ ꯑꯃ ꯊꯣꯛꯂꯛꯑꯒ ꯑꯣꯖꯥ ꯄ꯭ꯔꯦꯃꯥꯅꯟꯗꯒ ꯅꯠꯇ꯭ꯔꯒ ꯑꯣꯖꯥ ꯙꯅꯕꯤꯔꯒ, ꯏꯚꯟ ꯑꯩꯒꯐꯥꯎ ꯐꯝꯃꯤꯟꯅꯔꯒ ꯃꯔꯩ ꯇꯧꯅꯁꯤ, ꯅꯠꯇ꯭ꯔꯒ ꯄꯕ꯭ꯂꯤꯛ ꯗꯤꯁꯀꯣꯔꯁ ꯑꯃ ꯇꯧꯁꯤ, 2 ꯗꯦꯖ ꯗꯤꯁꯀꯣꯔꯁ ꯑꯃ ꯇꯧꯁꯦꯕ ꯑꯣꯖꯥꯀꯣ, ꯊꯣꯛꯂꯛꯎ ꯌꯥꯔꯛꯈꯤꯗꯕ ꯌꯥꯏꯑꯕ꯫ ꯃꯔꯝꯗꯤ ꯃꯣꯏꯒꯤ ꯋꯥꯈꯟꯗ, ꯃꯣꯏꯒꯤ ꯇꯦꯕꯜꯗ, ꯑꯩꯒꯤ ꯃꯣꯠꯅꯤꯀꯣ, ꯂꯥꯜꯂꯝꯕꯗꯤ ꯌꯥꯏꯀꯣ, ꯃꯣꯏꯅ ꯇꯧꯔꯦ ꯍꯥꯏꯔꯒꯗꯤ ꯑꯗꯨꯝ ꯇꯧꯋꯦꯅ ꯍꯌꯦꯡ ꯑꯗꯨꯝ ꯍꯥꯏꯕꯤꯔꯛꯑꯣ, ꯀꯩꯁꯨ ꯀꯥꯏꯗꯦꯀꯣ꯫ ꯁꯤꯒꯨꯝꯕ ꯑꯥꯔꯇꯤꯀꯜꯁꯤꯡ, ꯖꯝꯃꯨ ꯑꯦꯟ ꯀꯥꯁꯃꯤꯔ ꯔꯤꯐꯣꯔꯃꯦꯁꯟ ꯅꯠꯇ꯭ꯔꯒ ꯄꯣꯟꯗꯤꯆꯦꯔꯤꯒꯤ ꯂꯩꯔꯤꯕ ꯁ꯭ꯇꯥꯏꯜ, ꯁꯤꯗꯩꯗ ꯃꯣꯏꯅ ꯏꯔꯛꯏꯕ ꯆꯦ ꯃꯌꯥꯝ ꯑꯃ, ꯊꯥꯒꯠꯂꯛꯏꯕ ꯃꯌꯥꯝ ꯑꯃ, 371Cꯒꯤ ꯀꯔꯤ ꯀꯔꯥꯒꯤꯁꯦ, ꯑꯩꯈꯣꯏ ꯄꯣꯂꯤꯇꯤꯁꯤꯌꯟꯁꯤꯡꯁꯦ ꯅꯣꯠ ꯏꯟꯇꯔꯦꯁꯇꯦꯠ, ꯃꯣꯏ ꯉꯁꯤꯐꯥꯎ ꯏꯟꯇꯔꯦꯁ ꯑꯣꯏꯗꯦꯕ꯫ ꯑꯗꯨ ꯑꯩꯈꯣꯏꯅꯁꯨ ꯑꯦꯖ ꯑꯦ CSO ꯑꯣꯏꯅ ꯃꯣꯏꯗ ꯆꯪꯁꯤꯜꯂꯨꯀꯥꯟꯗ, ꯅꯣꯏ, ꯑꯩꯈꯣꯏꯅ ꯃꯣꯏꯗ ꯂꯧꯍꯜꯂꯤꯕ ꯋꯥꯔꯦꯞꯁꯦ, ꯆꯪꯉꯒ ꯃꯣꯏ ꯃꯌꯨꯝꯗ ꯆꯠꯂꯒ ꯑꯩꯈꯣꯏ ꯄ꯭ꯔꯣꯇꯦꯁ ꯇꯧꯔꯒ, ꯃꯅꯤꯄꯨꯔ ꯑꯦꯁꯦꯝꯕ꯭ꯂꯤꯅ ꯃꯅꯤꯄꯨꯔ ꯀꯥꯏꯕ ꯌꯥꯔꯣꯏ ꯍꯥꯏꯕꯒꯤ ꯋꯥꯔꯦꯞ ꯑꯃ ꯂꯧ ꯍꯥꯏꯔꯅꯦꯕ ꯑꯩꯈꯣꯏꯅ꯫ ꯑꯗꯨꯒꯤ ꯋꯥꯔꯦꯞꯇꯨꯗꯪ ꯂꯧꯍꯜꯂꯒ ꯃꯣꯏ ꯑꯦꯁꯦꯝꯕ꯭ꯂꯤ ꯐꯝꯃꯅꯤ꯫ ꯑꯗꯣ ꯑꯩꯈꯣꯏ ꯃꯅꯤꯄꯨꯔ ꯀꯥꯏꯕ ꯌꯥꯔꯣꯏ ꯍꯥꯏꯕ ꯋꯥꯔꯦꯞꯁꯦ ꯉꯁꯤ ꯂꯧꯔꯦꯀꯣ ꯃꯅꯤꯄꯨꯔ ꯑꯦꯁꯦꯝꯕ꯭ꯂꯤꯅ ꯍꯥꯏꯔꯒ ꯋꯥꯔꯦꯞꯁꯦ ꯂꯧꯔꯒ ꯑꯗꯨꯝ ꯆꯠꯈ꯭ꯔꯦꯕ꯫ ꯋꯥꯔꯦꯞꯇꯨ ꯂꯧꯗ꯭ꯔꯤꯉꯩꯗ ꯀꯔꯝꯕ ꯑꯥꯔꯇꯤꯀꯜꯗꯅꯣ ꯃꯣꯏꯅ ꯃꯅꯤꯄꯨꯔꯁꯦ ꯊꯨꯒꯥꯏꯗꯣꯏꯅꯦꯅ ꯀ꯭ꯂꯦꯝ ꯇꯧꯔꯛꯏꯁꯦ? ꯀꯅꯥꯅꯣ? ꯀꯔꯝꯕ ꯑꯥꯔꯇꯤꯀꯜꯗꯅꯣ? ꯁꯦ ꯖꯝꯃꯨ ꯑꯦꯟ ꯀꯥꯁꯃꯤꯔꯁꯤꯒ ꯃꯣꯏꯒꯤ ꯍꯧꯖꯤꯛꯀꯤ ꯔꯤꯑꯣꯔꯒꯅꯥꯏꯖꯦꯁꯟ, ꯄꯣꯟꯗꯤꯆꯦꯔꯤꯒꯤ ꯄꯤꯔꯤꯕ ꯃꯑꯣꯡ ꯁꯤ ꯃꯣꯏ ꯌꯥꯝ ꯐꯖꯅ ꯏꯔꯤꯑꯕ ꯁꯤꯗꯩꯗꯀꯣ꯫ ꯁꯤꯒꯤ ꯄꯣꯏꯟꯠꯁꯤꯡꯁꯦ, ꯑꯥꯔꯇꯤꯀꯜꯁꯤꯡꯁꯦ ꯑꯩꯈꯣꯏ ꯑꯦꯁꯦꯝꯕ꯭ꯂꯤꯁꯤꯅ ꯋꯥꯏ ꯅꯣꯠ ꯅꯩꯅꯔꯒ ꯄꯕ꯭ꯂꯤꯛꯇ ꯄꯣꯂꯤꯇꯤꯀꯦꯜ ꯏꯖꯨꯀꯦꯁꯟ ꯑꯃ ꯄꯤꯔꯝꯕ ꯉꯝꯗ꯭ꯔꯤ ꯀꯩꯒꯤꯅꯣꯕ? ꯁꯤ ꯌꯥꯝꯅ ꯚꯦꯂꯤꯗ ꯑꯣꯏꯕ ꯀꯣꯏꯁꯟꯅꯦꯕꯀꯣ꯫ ꯑꯩꯈꯣꯏ ꯄꯣꯂꯤꯇꯤꯁꯤꯌꯟꯁꯤꯡꯁꯤꯅ ꯀꯔꯤ ꯃꯔꯝꯒꯤ ꯑꯩꯈꯣꯏ ꯃꯌꯥꯝꯗ ꯑꯥꯔꯇꯤꯀꯜ 371Cꯕꯨ ꯑꯣꯏꯔꯦ, ꯁꯦꯗꯨꯜ ꯇ꯭ꯔꯥꯏꯕꯀꯤꯕꯨ ꯑꯣꯏꯔꯦ, ꯑꯗꯒꯤ ꯍꯧꯖꯤꯛꯀꯤ ꯑꯩꯅ ꯍꯥꯏꯕ ꯖꯝꯃꯨ ꯑꯦꯟ ꯀꯥꯁꯃꯤꯔꯒꯤꯁꯤꯕꯨ ꯑꯣꯏꯔꯦ, ꯌꯥꯝ ꯉꯔꯥꯡ ꯅꯍꯥꯟꯗ ꯏꯕ ꯆꯤꯊꯤꯅꯤꯁꯦꯀꯣ꯫ ꯀꯨꯀꯤꯖꯣ ꯀꯩꯅꯣ, ꯀꯨꯀꯤꯖꯣ ꯏꯟꯇꯦꯂꯦꯛꯆꯨꯋꯦꯜ ꯀꯥꯎꯟꯁꯤꯜ ꯍꯥꯏꯕ ꯀꯩꯅꯣꯁꯤꯅ ꯁꯤ ꯃꯌꯥꯝꯁꯦ ꯂꯥꯛꯑꯕꯅꯦ ꯆꯦꯁꯦ꯫ ꯃꯣꯏ ꯀꯅꯥꯝꯇ ꯉꯁꯤꯐꯥꯎꯗ ꯊꯣꯛꯂꯛꯑꯒ, "ꯑꯦ, ꯁꯤ ꯃꯇꯥꯡꯁꯤꯗ ꯑꯩꯈꯣꯏ ꯀꯩꯅꯣꯒ, ꯉꯁꯥꯏꯒꯤ ꯀꯨꯀꯤꯖꯣ ꯏꯟꯇꯦꯂꯦꯛꯆꯨꯋꯦꯜ ꯀꯥꯎꯟꯁꯤꯜꯗꯨꯒ ꯃꯣꯏꯒꯤ ꯃꯤꯁꯤꯡ ꯅꯠꯇ꯭ꯔꯒ ꯀꯨꯀꯤ ꯄꯣꯂꯤꯇꯤꯁꯤꯌꯟꯁꯤꯡ ꯅꯠꯇ꯭ꯔꯒ ꯀꯨꯀꯤ ꯆꯤꯐꯁꯤꯡꯒ, ꯆꯤꯐ ꯑꯦꯁꯣꯁꯤꯌꯦꯁꯟ ꯃꯌꯥꯝꯒ ꯑꯩꯈꯣꯏꯅ ꯑꯁꯨꯃꯥꯏꯅ ꯗꯤꯁꯀꯣꯔꯁ ꯑꯃ ꯑꯣꯔꯒꯅꯥꯏꯖ ꯇꯧꯔꯦ, ꯑꯗꯨꯅ ꯄꯕ꯭ꯂꯤꯛꯇ ꯒ꯭ꯌꯥꯟ ꯇꯥꯅꯕ ꯃꯣꯏꯅ ꯍꯥꯏ ꯄꯣꯠꯁꯦ ꯐꯪꯕ ꯌꯥꯔꯣꯏꯗꯣꯏ ꯃꯔꯝꯁꯦ ꯀꯩꯅꯣ, ꯃꯅꯤꯄꯨꯔꯒꯤ ꯄꯣꯠꯁꯤꯅ ꯀꯩꯅꯣ, ꯑꯥꯔꯇꯤꯀꯜꯁꯤꯡꯁꯦ ꯀꯃꯥꯏꯅ ꯑꯩꯈꯣꯏꯗ ꯑꯦꯄ꯭ꯂꯥꯏ ꯇꯧꯕ ꯌꯥꯗꯦ ꯀꯥꯏꯁꯦ ꯑꯩꯈꯣꯏꯗ ꯄꯣꯂꯤꯇꯤꯀꯦꯂꯤ ꯏꯖꯨꯀꯦꯠ ꯇꯧꯕꯤꯕ꯭ꯔꯥ? ꯇꯧꯗꯦꯕ꯫ ꯑꯗꯣ ꯑꯩꯈꯣꯏꯁꯨ ꯑꯦꯖ ꯑꯦ ꯄ꯭ꯔꯖꯥ, ꯚꯣꯇꯔ ꯑꯃ ꯑꯣꯏꯅ ꯑꯩꯈꯣꯏ ꯏꯟꯇꯔꯦꯁ ꯑꯣꯏꯕ꯭ꯔꯥ ꯁꯤꯗ? ꯑꯣꯏꯗꯦꯕ꯫ ꯑꯩꯈꯣꯏ ꯑꯣꯏꯔꯤꯁꯤ ꯀꯩꯅꯣ? ꯑꯩꯈꯣꯏꯅ ꯎꯔꯤꯁꯦ ꯑꯣꯟꯂꯤ ꯀꯩꯅꯣ ꯍꯥꯏꯔꯀꯥꯟꯗ ꯑꯩꯈꯣꯏ ꯏꯁꯥꯅ ꯏꯁꯥ ꯀꯃꯥꯏꯅ ꯀꯟꯖꯒꯅꯤ, ꯑꯩꯈꯣꯏ ꯀꯃꯥꯏꯅ ꯍꯤꯡꯒꯅꯤ, ꯑꯗꯒꯤ ꯑꯩꯈꯣꯏꯒꯤ ꯀꯩ ꯍꯥꯏꯅꯤ, ꯃꯣꯏꯅ ꯑꯩꯈꯣꯏꯗ, ꯇ꯭ꯔꯥꯏꯕꯦꯜꯁꯤꯡꯅ ꯑꯩꯈꯣꯏ ꯁꯤ ꯍꯥꯏꯔꯦ, ꯃꯩꯇꯩꯅ ꯑꯩꯈꯣꯏꯅ ꯁꯤ ꯇꯧꯔꯦ, ꯁ꯭ꯋꯥꯏꯗ ꯑꯩꯈꯣꯏ ꯄꯣꯂꯤꯇꯤꯀꯦꯂꯤ ꯑꯩꯈꯣꯏ ꯔꯣꯇꯦꯠ ꯇꯧꯋꯦꯕ꯫ ꯑꯗꯨꯅ ꯂꯥꯁꯇꯗꯤ ꯀꯩꯗ ꯂꯥꯛꯀꯦ ꯍꯥꯏꯔ ꯀꯥꯟꯗ, ꯁꯔꯀꯥꯔ ꯁꯦꯝꯕ ꯅꯠꯇ꯭ꯔꯒ ꯁꯦꯝꯗꯕꯒꯤ ꯚꯦꯂꯨꯁꯦ ꯁꯦꯝꯃꯛꯄ ꯇꯥꯔꯒꯁꯨ, ꯑꯣꯖꯥ ꯄ꯭ꯔꯦꯃꯥꯅ ꯍꯥꯏ ꯑꯗꯨꯃꯥꯏꯅ ꯀꯩꯁꯨ ꯊꯣꯏꯗꯣꯛꯄ ꯑꯍꯣꯡꯕ, ꯍꯣꯡꯗꯣꯛ ꯍꯣꯡꯖꯤꯟ ꯑꯩꯈꯣꯏꯒꯤ ꯄꯣꯂꯤꯇꯤꯀꯦꯜ ꯐ꯭ꯌꯨꯆꯔꯗ ꯀꯩꯁꯨ ꯍꯣꯡꯗꯣꯛ ꯍꯣꯡꯖꯤꯟ ꯎꯕ ꯉꯝꯒꯗꯕ ꯃꯥꯟꯗꯦ꯫ ꯃꯔꯝꯗꯤ we are going to carry the same thing forward, ꯑꯣꯖꯥ ꯀꯣ꯫ ꯁꯦꯝ ꯊꯤꯡ ꯐꯣꯔꯋꯥꯔꯗ ꯂꯥꯛꯀꯅꯦꯕꯀꯣ꯫ ꯁꯥꯟꯇ, ꯑꯩꯈꯣꯏ ꯄꯣꯂꯤꯇꯤꯀꯦꯜ ꯆꯦꯟꯖꯦꯁꯁꯤ ꯁꯨꯡꯁꯣꯏ ꯁꯣꯏꯗꯅ ꯂꯩꯗꯧꯔꯕꯅꯤ꯫ ꯍꯧꯖꯤꯛ ꯁꯔꯀꯥꯔ ꯁꯦꯝꯃꯛꯄ ꯌꯥꯏ, ꯅꯠꯇ꯭ꯔꯒ ꯁꯦꯝꯃꯛꯇꯕ ꯌꯥꯏ, ꯅꯠꯇ꯭ꯔꯒ ꯏꯂꯦꯛꯁꯟ ꯇꯧꯔꯛꯄ ꯌꯥꯏ, ꯇꯧꯔꯛꯇꯕ ꯌꯥꯏ꯫ ꯀꯣꯟꯅ 2027 ꯂꯩꯈ꯭ꯔꯦ꯫ ꯑꯗꯨꯅ ꯑꯦꯗꯃꯤꯅꯤꯁꯇ꯭ꯔꯦꯇꯤꯚ ꯔꯤꯐꯣꯔꯝꯁꯦ ꯑꯃꯗꯤ ꯑꯩꯈꯣꯏꯒꯤ ꯂꯩꯔꯤꯕ ꯄꯣꯂꯤꯇꯤꯀꯦꯜ ꯆꯦꯟꯖꯦꯁ ꯑꯅꯤꯁꯤꯒꯤ ꯚꯦꯂ꯭ꯌꯨ ꯑꯗꯨꯒ ꯑꯅꯤꯁꯤ ꯕꯦꯂꯦꯟꯁꯁꯤ ꯀꯃꯥꯏꯅ ꯌꯦꯡꯕ ꯌꯥꯏ? ꯑꯦꯗꯃꯤꯅꯤꯁꯇ꯭ꯔꯦꯇꯤꯚ ꯆꯦꯟꯖꯦꯁ ꯍꯥꯏꯁꯦ ꯑꯩꯅ ꯍꯧꯖꯤꯛꯁꯨ ꯍꯥꯏꯖꯩꯗꯨꯅꯦꯕꯀꯣ꯫ ꯁꯤꯒꯤ ꯁ꯭ꯇꯦꯖꯁꯦ ꯌꯧꯔꯛꯑꯒꯗꯤ ꯉꯁꯥꯏꯒꯤ ꯑꯩ ꯉꯁꯥꯏ ꯍꯥꯏꯖꯕꯗꯣ, ꯄꯣꯂꯤꯇꯤꯀꯦꯜ ꯄꯥꯔꯇꯤꯁꯤꯁꯨ CSOꯗꯧꯅ ꯑꯦꯛ ꯇꯧꯔꯛꯀꯗꯣꯏꯅꯦꯕ꯫ ꯃꯔꯝꯗꯤ ꯃꯣꯏꯒꯤ ꯉꯁꯥꯏꯒꯤ ꯑꯦꯁꯦꯝꯕ꯭ꯂꯤꯗꯤ ꯂꯩꯇ꯭ꯔꯕꯅꯤꯅ, ꯑꯣꯖꯥꯀꯣ꯫ ꯉꯁꯥꯏ ꯑꯦꯁꯦꯝꯕ꯭ꯂꯤ ꯂꯩꯔꯝ ꯇꯥꯔꯒꯗꯤ ꯑꯩꯈꯣꯏ ꯄ꯭ꯔꯦꯁꯔ ꯇꯧꯕ ꯌꯥꯏꯑꯕ ꯃꯣꯏꯗ꯫ ꯁꯤ ꯀꯨꯀꯤꯖꯣ ꯏꯟꯇꯦꯂꯦꯛꯆꯨꯋꯦꯜ ꯀꯥꯎꯟꯁꯤꯜ ꯍꯥꯏꯒꯦꯔꯥ ꯀꯩ ꯍꯥꯏ, ꯃꯣꯏꯅ ꯍꯥꯏꯔꯛꯏꯕ ꯖꯝꯃꯨ ꯀꯥꯁꯃꯤꯔꯒꯤ ꯀꯔꯤ ꯀꯔꯥꯒꯤ ꯃꯌꯥꯝꯁꯦ ꯇꯧꯕ ꯌꯥꯅꯤ ꯅꯠꯇ꯭ꯔ ꯌꯥꯔꯣꯏ ꯍꯥꯏꯕꯁꯤ ꯃꯇꯥꯡꯗ ꯑꯦꯁꯦꯝꯕ꯭ꯂꯤꯗ ꯁ꯭ꯄꯦꯁꯦꯜ ꯁꯦꯁꯟ ꯑꯃ ꯀꯧꯔꯒ ꯄꯥꯔꯇꯤ ꯂꯣꯏꯅꯃꯛ ꯐꯝꯃꯤꯟꯅꯔꯀꯥꯟꯗ 1 ꯗꯦ, 2 ꯗꯦ ꯑꯃ ꯐꯝꯃꯒ, ꯑꯩꯈꯣꯏ ꯂꯣꯟꯗ ꯍꯥꯏꯔꯒꯅ ꯗꯤꯁꯀꯣꯔꯁ ꯍꯥꯏꯔꯦ ꯋꯥꯔꯤꯕꯨꯀꯣ, ꯑꯗꯨꯒꯤ ꯑꯦꯡꯒꯜꯗ ꯇꯧꯕ ꯌꯥꯕꯒꯤ ꯔꯨꯝ ꯑꯃ ꯂꯧꯕ ꯌꯥꯕ ꯇꯥꯟꯖꯥ ꯑꯃ ꯐꯪꯒꯗꯕꯅꯦ꯫ ꯑꯗꯨ ꯐꯪꯗ꯭ꯔꯕꯅꯤꯅ ꯍꯧꯖꯤꯛꯇꯤ ꯄꯣꯂꯤꯇꯤꯀꯦꯜ ꯄꯥꯔꯇꯤꯁꯤꯡꯅ ꯃꯣꯏ ꯃꯣꯏꯒꯤ ꯃꯅꯨꯡꯗ ꯂꯩꯔꯤꯕ ꯗꯤꯃꯥꯟ ꯇꯧꯔꯛꯏꯕ ꯄꯣꯠꯁꯤꯡꯁꯦ ꯌꯨꯅꯤꯐꯥꯏꯠ ꯃꯅꯤꯄꯨꯔ ꯑꯃ, ꯐ꯭ꯌꯨꯆꯔ ꯃꯅꯤꯄꯨꯔ ꯑꯃ ꯁꯦꯝꯅꯕ ꯍꯣꯠꯅꯕꯗ ꯃꯣꯏꯅ ꯔꯣꯜꯁꯦ ꯂꯧꯔꯤꯕ꯭ꯔꯥ ꯍꯥꯏꯅ ꯍꯪ ꯇꯥꯔꯗꯤ, ꯆꯤꯟꯗ ꯃꯅꯤꯄꯨꯔ ꯀꯥꯏꯍꯟꯗꯦ ꯍꯥꯏꯕ, ꯀꯥꯏꯕ ꯌꯥꯔꯣꯏ ꯍꯥꯏꯕꯒꯤ ꯋꯥꯅꯦꯕꯀꯣ꯫ ꯃꯅꯨꯡꯗꯗꯤ ꯃꯅꯤꯄꯨꯔꯁꯦ they have already divided into the Kuki bloc, Naga bloc and the Meitei bloc. ꯁꯤ ꯄꯣꯂꯤꯇꯤꯁꯤꯌꯟꯁꯤꯡꯒꯤ ꯃꯔꯥꯜꯅꯦꯕ꯫ ꯃꯣꯏꯅ ꯗꯤꯚꯥꯏꯠ ꯇꯧꯕꯅꯦꯁꯦ, ꯑꯩꯈꯣꯏꯅ CSOꯅ ꯗꯤꯚꯥꯏꯠ ꯇꯧꯕ ꯅꯠꯇꯦ, ꯄ꯭ꯔꯖꯥꯅ ꯗꯤꯚꯥꯏꯠ ꯇꯧꯕ ꯅꯠꯇꯦꯕꯀꯣ꯫ ꯑꯩꯈꯣꯏ ꯅꯥꯀꯟ ꯅꯥꯀꯟꯗ ꯃꯥꯏ ꯃꯥꯒꯤ ꯖꯒꯥꯗ ꯃꯥꯏ ꯃꯥꯏ ꯕ꯭ꯂꯣꯛꯇꯣ, ꯃꯥꯏ ꯃꯥꯏ ꯚꯣꯠ ꯕꯦꯡ ꯁꯥꯒꯠꯅꯕ ꯍꯣꯠꯅꯕꯗꯅꯦꯕ ꯍꯧꯖꯤꯛ ꯇꯧꯔꯤꯁꯦ꯫ ꯑꯩ ꯍꯧꯖꯤꯛ ꯁꯔꯀꯥꯔ ꯁꯦꯝꯃꯁꯨ ꯄꯤꯁ ꯂꯥꯛꯑꯣꯏ ꯍꯥꯏꯕ ꯑꯦꯛꯖꯥꯝꯄꯜ ꯑꯅꯤ ꯑꯍꯨꯝ ꯄꯤꯒꯦꯕꯀꯣ꯫ ꯍꯧꯖꯤꯛꯀꯤꯗꯨꯅ ꯀꯣꯟꯁꯇꯤꯇ꯭ꯌꯨꯁꯟꯒꯤ ꯑꯣꯖꯥꯅ ꯍꯥꯏꯕꯗꯨꯒ ꯑꯩꯅ ꯑꯣꯖꯥ ꯍꯥꯏꯕꯗꯨ ꯆꯨꯝꯃꯦ ꯍꯥꯏꯕꯒꯤ ꯀꯣꯔꯤꯂꯦꯠ ꯇꯧꯔꯒ ꯑꯩꯅ ꯍꯥꯏꯖꯕꯅꯤꯀꯣ, ꯑꯣꯖꯥꯒꯤꯗꯣ ꯑꯣꯕꯖꯦꯛ ꯇꯧꯕ ꯅꯠꯆꯗꯦꯕꯀꯣ꯫ ꯂꯥꯛꯑꯣꯏ ꯍꯥꯏꯕꯒꯤ ꯃꯔꯝ ꯑꯅꯤ ꯑꯍꯨꯝ ꯄꯤꯒꯦꯕ꯫ 2026ꯇ ꯁꯦꯟꯁꯁ ꯇꯧꯕꯁꯦ, ꯁꯤꯒꯤ ꯁꯦꯟꯁꯁꯁꯦ ꯆꯨꯔꯆꯥꯟꯄꯨꯔ ꯔꯣꯝꯗ, ꯁꯥꯏꯀꯣꯠ ꯀꯣ, ꯑꯗꯒꯤ ꯐꯦꯔꯖꯣꯜ ꯀꯣ, ꯀꯥꯡꯄꯣꯛꯄꯤ, ꯄꯨꯔꯨꯜ, ꯃꯥꯎ, ꯃꯔꯥꯝ, ꯄꯥꯎꯃꯇꯥ, ꯑꯗꯨꯗꯒꯤ ꯉꯁꯥꯏꯒꯤ ꯑꯩꯈꯣꯏꯒꯤ ꯇꯦꯡꯅꯧꯄꯜ ꯕ꯭ꯂꯣꯛꯁꯦ, ꯁꯤꯁꯤꯅ 2026ꯀꯤ ꯁꯦꯟꯁꯁꯁꯦ ꯃꯥꯏ ꯄꯥꯛꯍꯟꯅꯤꯡꯉꯣꯏꯕ꯫ ꯃꯔꯝꯗꯤ ꯃꯇꯝ ꯑꯃꯗ ꯄꯣꯂꯤꯇꯤꯛꯁꯇ ꯃꯥꯎ, ꯃꯔꯥꯝ, ꯄꯨꯔꯨꯜ, ꯄꯥꯎꯃꯇꯥꯁꯦ ꯄꯣꯄꯨꯂꯦꯁꯟ ꯁꯔꯖ ꯎꯠꯂꯀꯥꯟꯗ ꯒ꯭ꯔꯦꯇꯔ ꯅꯥꯒꯥꯂꯤꯝ, ꯅꯥꯒꯥꯂꯦꯟ ꯁꯦꯄꯔꯦꯠ ꯒ꯭ꯔꯦꯇꯔ ꯅꯥꯒꯥꯂꯦꯟ ꯑꯃꯒꯤ ꯃꯪꯂꯥꯟꯗ ꯃꯁꯤꯡ ꯍꯦꯟꯒꯠꯍꯜꯂꯨꯕ ꯂꯩꯌꯦꯕ ꯀꯣ, ꯏꯚꯟ ꯇꯦꯡꯅꯧꯄꯜ ꯐꯥꯎ꯫ ꯁꯤ ꯑꯩꯅ ꯍꯥꯏꯔꯤꯁꯦ ꯍꯣꯔꯦꯟ ꯑꯩꯉꯣꯟꯗ ꯃꯌꯥꯝꯅ ꯅꯨꯡꯉꯥꯏꯔꯣꯏꯗ꯭ꯔꯥ ꯈꯪꯗꯦꯀꯣ, ꯃꯔꯝꯗꯤ ꯑꯩꯈꯣꯏ ꯍꯧꯖꯤꯛ ꯅꯨꯡꯁꯤꯅꯅꯕ ꯋꯥꯔꯤ ꯀꯟꯅ ꯁꯥꯟꯅꯔꯤꯕꯁꯦ ꯍꯥꯏꯐꯝꯗꯤ ꯊꯣꯛꯇꯦꯕ꯫ ꯑꯗꯨ ꯄꯤꯁ ꯂꯥꯛꯑꯣꯏꯗꯕꯒꯤ ꯃꯔꯝꯗꯨꯅꯤꯀꯣ ꯑꯩ ꯍꯥꯏꯁꯦ꯫ ꯑꯅꯤꯁꯨꯕꯗ, ꯆꯨꯔꯆꯥꯟꯄꯨꯔ ꯔꯣꯝꯗ ꯍꯧꯖꯤꯛ ꯊꯣꯛꯏꯕ ꯚꯣꯠ ꯕꯦꯡꯒꯤ, ꯑꯩꯈꯣꯏꯒꯤ 2019, 2001ꯗꯒꯤꯅ, 1990ꯗꯒꯤꯅ ꯉꯁꯤꯐꯥꯎꯗ ꯂꯥꯛꯏꯕ ꯚꯣꯇꯔꯒꯤ ꯆꯦꯟꯖ ꯈꯨꯇꯧꯁꯦ, ꯅꯥꯒꯥꯒꯤ ꯃꯁꯤꯡ ꯍꯟꯊꯔꯛꯄ, ꯑꯩꯈꯣꯏꯒꯤ ꯃꯁꯤꯡ, ꯑꯩꯈꯣꯏꯒꯤ ꯍꯟꯊꯔꯛꯄ, ꯀꯨꯀꯤꯒꯤ ꯃꯁꯤꯡ ꯍꯦꯟꯒꯠꯂꯛꯄꯁꯦ, ꯀꯨꯀꯤ ꯖꯣ ꯍꯥꯏꯒꯦꯔꯥ, ꯀꯨꯀꯤ ꯀꯩꯅꯣ ꯍꯥꯏꯒꯦꯔꯥ, ꯅꯪꯅ ꯆꯤꯟ ꯀꯨꯀꯤ ꯍꯥꯏꯒꯦꯔꯥ, ꯃꯣꯏꯒꯤ ꯃꯁꯤꯡ ꯍꯦꯟꯒꯠꯂꯛꯄꯁꯦ, ꯁꯤ ꯌꯦꯡꯉꯀꯥꯟꯗ 26, 27ꯗ ꯇꯧꯒꯗꯕ ꯁꯦꯟꯁꯁꯁꯦ ꯀꯔꯤꯒꯨꯝꯕ ꯑꯦꯀꯨꯔꯦꯠ ꯑꯣꯏꯕ ꯁꯦꯟꯁꯁ ꯇꯧꯕ ꯉꯝꯈꯤꯕ ꯇꯥꯔꯒꯗꯤ, ꯃꯗꯨ ꯇꯧꯕ ꯉꯝꯃꯒꯗꯤ ꯉꯁꯥꯏꯒꯤ ꯗꯤꯂꯤꯃꯤꯇꯦꯁꯟ ꯇꯧꯔꯛꯄꯗ ꯑꯩꯈꯣꯏꯅ ꯄꯥꯅꯔꯤꯕ ꯄꯣꯠꯁꯦ ꯆꯦꯟꯖ ꯑꯃ ꯂꯥꯛꯀꯗꯣꯏꯅꯦꯕ ꯑꯣꯖꯥ ꯀꯣ꯫ ꯑꯗꯨꯅ ꯄꯣꯂꯤꯇꯤꯀꯦꯜ ꯐ꯭ꯌꯨꯆꯔ ꯑꯃ, ꯀꯝꯃꯨꯅꯤꯇꯤꯁꯤꯡꯁꯤꯒꯤ ꯑꯣꯏꯕ ꯄꯣꯂꯤꯇꯤꯀꯦꯜ ꯗꯣꯃꯤꯅꯦꯟꯁ, ꯑꯩꯈꯣꯏꯅ ꯍꯧꯖꯤꯛ ꯃꯣꯏꯅ ꯃꯨꯟꯅꯕ, ꯑꯩꯈꯣꯏꯗꯤ ꯌꯥꯎꯗꯦꯀꯣ ꯃꯨꯟꯅꯕ꯫ ꯚꯦꯂꯤꯗ ꯂꯩꯕ ꯃꯩꯇꯩꯒꯤꯗꯤ ꯑꯂꯤꯃꯨꯗꯤꯟꯅ, ꯄꯥꯕꯨꯡ ꯑꯂꯤꯃꯨꯗꯤꯟ ꯂꯩꯈꯤꯗ꯭ꯔꯕꯅ ꯆꯤꯐ ꯃꯤꯅꯤꯁꯇꯔ ꯑꯣꯏꯔꯦ꯫ ꯃꯇꯝꯗꯨꯗ 2%ꯅꯤ, ꯑꯩꯈꯣꯏ ꯑꯦꯛꯁꯦꯞ ꯇꯧꯏ꯫ ꯃꯇꯝꯗ ꯅꯥꯒꯥ ꯄꯣꯄꯨꯂꯦꯁꯟ 10% ꯑꯣꯏꯕ ꯄꯣꯟꯇꯦ, ꯑꯩꯈꯣꯏ ꯑꯦꯛꯁꯦꯞ ꯇꯧꯏ, ꯋꯥꯔꯤꯕꯨꯀꯣ꯫ ꯑꯗꯨꯒꯤ ꯄꯣꯠꯇꯣ ꯑꯩꯈꯣꯏ ꯃꯩꯇꯩꯒꯤ ꯋꯥꯈꯜꯗꯗꯤ ꯂꯩꯇꯦ, ꯃꯣꯏꯅ ꯂꯩꯌꯦꯅ ꯈꯟꯖꯕꯗꯣ꯫ ꯑꯗꯨꯒꯤ ꯄꯣꯠꯇꯣ ꯃꯣꯏꯅ ꯄꯥꯝꯃꯤꯕ ꯄꯣꯂꯤꯇꯤꯀꯦꯜ ꯗꯣꯃꯤꯅꯦꯟꯁꯁꯦ, if an accurate census is done, ꯑꯗꯨ ꯑꯣꯏꯇꯥꯔꯗꯤ ꯑꯩꯈꯣꯏ ꯉꯝꯃꯣꯏꯕ꯫ ꯑꯗ ꯑꯣꯞꯁꯟ ꯑꯅꯤ ꯂꯩꯌꯦꯕ ꯁꯤꯗꯀꯣ꯫ ꯀꯔꯤꯒꯨꯝꯕ PR ꯒꯣꯔꯃꯦꯟꯁꯦ ꯂꯩꯔꯒ, ꯅꯝꯐꯨꯗ PR ꯒꯣꯔꯃꯦꯟꯁꯦ ꯂꯩꯔꯒ, ꯊ꯭ꯔꯨ ꯁꯦꯀ꯭ꯌꯨꯔꯤꯇꯤ ꯑꯗꯨ ꯑꯗꯥ ꯇꯧꯔꯀꯥꯟꯗ, ꯕꯥꯏꯑꯣꯃꯦꯇ꯭ꯔꯤꯛ ꯑꯥꯏ ꯔꯦꯇꯤꯅꯥ ꯇꯧꯗꯅ ꯑꯁꯦꯡꯕ ꯄꯨꯊꯣꯔꯛꯑꯕ, ꯑꯗꯨ ꯑꯣꯏꯇꯥꯔꯗꯤ ꯄꯣꯂꯤꯇꯤꯀꯦꯂꯤ ꯑꯩꯈꯣꯏ ꯍꯧꯖꯤꯛ ꯏꯟꯗꯤꯌꯥꯅ ꯁꯦꯝꯃꯛꯏꯕ ꯕ꯭ꯂꯣꯛ ꯑꯍꯨꯝꯁꯦ, ꯁꯤꯗ ꯃꯩꯇꯩꯒꯤꯗꯤ ꯀꯩꯁꯨ ꯌꯥꯝ ꯀꯥ ꯍꯦꯟꯅ ꯁꯣꯛꯑꯣꯏ꯫ ꯁꯣꯛꯑꯣꯏ ꯍꯥꯏꯕꯗꯤ ꯅꯝꯕꯔꯗ ꯁꯣꯛꯂꯛꯄꯗꯤ ꯌꯥꯏ, ꯄꯣꯄꯨꯂꯦꯁꯟꯗꯗꯤ ꯆꯦꯟꯖ ꯂꯥꯛꯑꯣꯏꯕꯀꯣ꯫ ꯑꯗꯨꯕꯨ ꯃꯣꯏꯅ ꯎꯠꯂꯤꯕ ꯄꯣꯄꯨꯂꯦꯁꯟꯗꯗꯤ ꯑꯣꯜꯃꯣꯁ 25% ꯄꯣꯄꯨꯂꯦꯁꯟ ꯍꯟꯊꯔꯛꯀꯅꯦꯕ ꯃꯣꯏꯒꯤ ꯑꯅꯤꯁꯤꯒꯤ, ꯐꯨꯔꯨꯞ ꯑꯅꯤꯒꯤꯀꯣ꯫ ꯑꯗꯨ ꯍꯟꯊꯔꯛꯄ ꯃꯇꯝꯗꯗꯤ ꯗꯤꯂꯤꯃꯤꯇꯦꯁꯟ ꯑꯦꯛꯁꯔꯁꯥꯏꯁ ꯇꯧꯔꯀꯥꯟꯗ ꯃꯣꯏꯅ ꯄꯥꯝꯃꯤꯕ ꯄꯣꯄꯨꯂꯦꯁꯟ ꯅꯝꯕꯔ, then ꯉꯁꯥꯏꯒꯤ ꯁ꯭ꯇꯦꯠꯍꯨꯗ ꯗꯤꯃꯥꯟ ꯇꯧꯕꯗ, ꯒ꯭ꯔꯦꯇꯔ ꯅꯥꯒꯥꯂꯤꯝ ꯑꯃ ꯗꯤꯃꯥꯟ ꯇꯧꯕꯗ, ꯒ꯭ꯔꯦꯇꯔ, ꯀꯩ ꯍꯥꯏꯅꯤ, ꯑꯩꯈꯣꯏꯒꯤ ꯏꯀꯣꯅꯣꯃꯤ ꯑꯃ ꯗꯤꯃꯥꯟ ꯇꯧꯕꯗ ꯐꯪꯕ ꯌꯥꯔꯣꯏꯗꯕ ꯄꯣꯄꯨꯂꯦꯁꯟ ꯑꯃ ꯑꯣꯏꯔꯛꯀꯅꯦꯕ꯫ ꯀꯩꯒꯨꯝꯕ ꯑꯃ ꯗꯤꯃꯥꯟ ꯇꯧꯕꯁꯦ ꯄꯣꯄꯨꯂꯦꯁꯟ ꯆꯪꯉꯦꯕꯀꯣ꯫ ꯁꯤꯒꯤ ꯄꯣꯄꯨꯂꯦꯁꯟꯁꯦ ꯇꯥꯅꯕ ꯍꯣꯠꯅꯕꯗꯅꯦꯕ ꯍꯧꯖꯤꯛ ꯐꯦꯟꯁꯤꯡ ꯇꯤꯡꯗꯅ ꯈꯣꯠꯇꯅ ꯃꯌꯥꯝ ꯇꯧꯔꯤꯁꯦ꯫ ꯑꯗꯨꯅ ꯁꯔꯀꯥꯔ ꯂꯥꯛꯀꯗꯧꯕ ꯃꯇꯝꯁꯤꯗꯅꯦ, ꯂꯩꯉꯥꯛꯁꯦ ꯑꯩꯒꯤ ꯋꯥꯈꯜꯗ ꯀꯣ, ꯂꯩꯉꯥꯛꯁꯦ ꯒꯚꯔꯟꯃꯦꯟ ꯑꯣꯐ ꯏꯟꯗꯤꯌꯥꯅ ꯃꯥꯒꯤ ꯃꯦꯟꯇꯥꯂꯤꯇꯤ, ꯃꯥꯒꯤ ꯀꯩ ꯍꯥꯏꯅꯤ, ꯋꯤꯁꯗꯝ ꯃꯇꯨꯡ ꯏꯟꯅ ꯗꯤꯁꯥꯏꯠ ꯇꯧꯗꯣꯏꯅꯦꯕꯀꯣ, whether we allow them to form a government and make a greater conflict. Government ꯂꯩꯔꯀꯥꯟꯗ ꯀꯣꯟꯐ꯭ꯂꯤꯛ ꯑꯅꯧꯕ ꯑꯣꯜꯂꯛꯄꯁꯨ ꯌꯥꯏꯑꯕ꯫ ꯄꯣꯂꯤꯇꯤꯀꯦꯜ ꯂꯤꯗꯔ ꯃꯌꯥꯝ ꯂꯥꯛꯑꯕꯅꯤꯅ, ꯉꯁꯥꯏ ꯃꯥꯏ ꯃꯥꯒꯤ ꯖꯒꯥꯗ ꯃꯥꯏ ꯃꯥꯏ ꯀꯝꯃꯨꯅꯤꯇꯤ ꯄ꯭ꯔꯣꯚꯣꯛ ꯇꯧꯗꯅ ꯁꯦꯟꯁꯁ ꯇꯧꯍꯟꯕ ꯌꯥꯔꯣꯏꯀꯣ, ꯈꯣꯠꯂꯣꯏꯀꯣ꯫ ꯆꯨꯔꯆꯥꯟꯄꯨꯔꯗ ꯉꯁꯤꯐꯥꯎ ꯑꯩꯈꯣꯏ ꯁꯦꯟꯁꯁ ꯆꯪꯉꯒ ꯊꯤꯕ ꯉꯝꯒꯗ꯭ꯔꯥ ꯉꯁꯤ ꯀꯟꯗꯤꯁꯟꯁꯤꯗ? 26ꯇꯒꯤ ꯑꯦꯄ꯭ꯔꯤꯜꯗꯒꯤ ꯍꯧꯗꯣꯏꯁꯦ, ꯇꯥꯃꯣ ꯑꯩ ꯍꯥꯏꯖꯩꯁꯦꯀꯣ, ꯉꯝꯈꯤꯗꯕ ꯌꯥꯏ, ꯉꯝꯕ ꯌꯥꯏ, ꯁꯔꯀꯥꯔ ꯃꯈꯨꯠꯇ ꯂꯩꯔꯦꯀꯣ꯫ ꯏꯐ ꯀꯩꯒꯨꯝꯕ ꯄꯣꯂꯤꯇꯤꯀꯦꯜ ꯄꯥꯔꯇꯤꯁꯤꯡꯁꯦ ꯐꯖꯅ ꯃꯥ ꯄꯋꯥꯔ ꯄꯥꯏꯍꯜꯂ ꯂꯩ ꯇꯥꯔꯒꯗꯤ ꯃꯥꯅ ꯃꯦꯅꯤꯄꯨꯂꯦꯠ ꯇꯧꯈꯤꯕꯁꯨ ꯌꯥꯏ꯫ ꯑꯗꯨꯅ ꯏꯟꯗꯤꯌꯥ ꯒꯣꯔꯃꯦꯟꯒꯤ ꯃꯈꯨꯠꯇ ꯂꯩꯔꯦꯕ, ꯃꯥꯅ ꯃꯅꯤꯄꯨꯔꯁꯦ ꯀꯗꯥꯏꯗ ꯄ꯭ꯂꯦꯁ ꯇꯧꯍꯟꯈꯤꯁꯤꯒꯦ꯫ ꯑꯦꯛꯖꯦꯛꯇꯂꯤ꯫